ꯌꯦꯡꯉꯤꯕ ꯅꯪꯅ ꯄꯥꯝꯖꯕ, ꯅꯨꯡꯁꯤꯖꯕ ꯅꯨꯄꯤ ꯑꯃ ꯂꯩꯔꯒꯗꯤ ꯃꯉꯣꯟꯗ ꯊꯨꯅ ꯅꯨꯡꯁꯤ ꯄꯥꯝꯃꯤ ꯍꯥꯏꯍꯧꯕꯁꯤꯅ ꯈ꯭ꯋꯥꯏꯗꯒꯤ ꯕꯦꯁ ꯑꯣꯏꯒꯗꯕꯒꯤ ꯃꯔꯝꯈꯩꯗꯣ ꯑꯩ ꯉꯁꯤꯒꯤ ꯚꯤꯗꯤꯑꯣꯁꯤꯗ ꯃꯌꯦꯛ ꯁꯦꯡꯅ ꯍꯥꯏꯖꯔꯛꯀꯦ꯫ ꯑꯗꯨꯒ ꯀꯩꯒꯨꯝꯕ ꯅꯪꯅ ꯇꯞꯊꯔꯒ ꯂꯩꯔꯕ ꯅꯨꯡꯁꯤ ꯄꯥꯝꯃꯤ ꯍꯥꯏꯕꯁꯦ ꯅꯪꯉꯣꯟꯗ ꯃꯥꯡꯖꯔꯛꯀꯗꯕꯈꯩꯗꯣ ꯑꯗꯨꯁꯨ ꯑꯩ ꯍꯥꯏꯖꯔꯛꯀꯦ꯫ ꯅꯪꯅ ꯍꯧꯖꯤꯛꯃꯛꯀꯤ ꯑꯣꯏꯅ ꯅꯨꯄꯤ ꯅꯪꯅ ꯄꯥꯝꯖꯕ ꯂꯩꯇ꯭ꯔꯒꯁꯨ ꯐ꯭ꯌꯨꯆꯔꯗ ꯁꯨꯡꯁꯣꯏ ꯁꯣꯏꯗꯅ ꯀꯥꯟꯅꯔꯛꯀꯅꯤ ꯁꯤꯒꯤ ꯚꯤꯗꯤꯑꯣꯁꯦ꯫ ꯑꯗꯣ ꯌꯦꯡꯃꯤꯟꯅꯔꯁꯦ꯫ ꯈ꯭ꯋꯥꯏ ꯐꯥꯔꯁꯇꯀꯣ, ꯑꯩꯈꯣꯏꯅ ꯅꯨꯄꯤ ꯑꯃꯗ ꯄ꯭ꯔꯄꯣꯁ ꯇꯧꯕ ꯀꯤꯔꯤꯁꯦ ꯀꯩꯒꯤꯅꯣ? ꯐꯤꯌꯔ ꯑꯣꯐ ꯔꯤꯖꯦꯛꯁꯟ, ꯍꯥꯏꯗꯤ ꯌꯥꯔꯛꯇ꯭ꯔꯗꯤ ꯍꯥꯏꯕꯁꯤꯒꯤ ꯑꯀꯤꯕꯅꯤꯀꯣ꯫ ꯅꯝꯕꯔ 1 ꯔꯤꯖꯟꯁꯦ ꯁꯤꯒꯤꯅꯤꯀꯣ꯫ ꯀꯩꯒꯨꯝꯕ ꯅꯪꯅ ꯅꯨꯄꯤ ꯑꯃꯁꯦ ꯄ꯭ꯔꯄꯣꯁ ꯐꯠ ꯂꯥꯎꯅ ꯇꯧꯔꯒ ꯌꯥꯔꯛꯀꯅꯤ ꯍꯥꯏꯔꯗꯤ ꯅꯪ ꯑꯗꯨꯝ ꯈꯨꯗꯛꯇ ꯇꯧꯔꯅꯦꯕ꯫ ꯑꯗꯣ ꯑꯩꯈꯣꯏꯅ ꯇꯧꯗꯕꯤꯗ ꯂꯩꯔꯤꯁꯦ, ꯑꯩꯈꯣꯏꯅ ꯇꯥꯟꯖꯥ ꯑꯃ ꯉꯥꯏꯔꯒ ꯂꯩꯔꯤꯁꯦ, ꯑꯩꯈꯣꯏꯅ ꯌꯥꯔꯛꯇ꯭ꯔꯗꯤ ꯍꯥꯏꯕꯁꯤꯒꯤ ꯑꯀꯤꯕ ꯑꯃ ꯂꯩꯕꯅꯅꯦꯕꯀꯣ꯫ ꯑꯗꯣ ꯁꯤꯒꯤ ꯐꯤꯌꯔ ꯑꯣꯐ ꯔꯤꯖꯦꯛꯁꯟꯁꯦ ꯁꯤꯗꯒꯤꯗꯤ ꯍꯦꯟꯅ ꯀꯤꯅꯤꯡꯉꯥꯏ ꯑꯣꯏꯕ ꯑꯩꯈꯣꯏꯅ ꯃꯌꯥꯝ ꯑꯃ ꯂꯩꯈ꯭ꯔꯦꯕ, ꯑꯩꯈꯣꯏꯅ ꯄ꯭ꯔꯄꯣꯁ ꯇꯧꯗꯕꯤꯗ ꯂꯩꯔꯒꯗꯤ꯫ ꯀꯩ ꯂꯩꯒꯗꯒꯦ ꯍꯥꯏꯕ ꯃꯇꯝꯗ, ꯑꯍꯥꯟꯕ ꯑꯣꯏꯅ ꯑꯗꯨꯝ ꯅꯨꯄꯤ ꯑꯃꯒꯤ ꯀ꯭ꯂꯤꯌꯔ ꯏꯟꯇꯦꯟꯁꯟꯁꯦ, ꯃꯥꯅ ꯑꯩꯈꯣꯏꯗ ꯀꯩ ꯈꯜꯂꯤ ꯍꯥꯏꯕꯁꯦ ꯑꯩꯈꯣꯏꯅ ꯃꯉꯣꯟꯗ ꯄ꯭ꯔꯄꯣꯁ ꯇꯧꯗ꯭ꯔꯤꯈꯩ ꯁꯨꯡꯈꯪ ꯈꯪꯕ ꯉꯝꯃꯣꯏꯕ꯫ ꯁꯤꯌꯣꯔ ꯑꯣꯏꯅ ꯐꯖꯅ ꯈꯪꯕ ꯁꯨꯡꯉꯝ ꯍꯦꯛ ꯉꯝꯃꯣꯏꯕ꯫ ꯅꯪꯅꯒꯗꯤꯀꯣ, ꯃꯦꯁꯦꯖꯀ ꯁꯨꯝ ꯁꯥꯟꯅꯔꯛꯄ ꯃꯇꯝꯁꯤꯗ ꯅꯪꯅꯗꯤ ꯈꯜꯂꯝꯕ ꯌꯥꯏꯑꯕꯀꯣ, "ꯑꯦ, ꯑꯩꯅ ꯑꯗꯨꯝ ꯏꯔꯥꯡ ꯐꯂꯥꯡ ꯇꯧꯗꯅ ꯃꯉꯣꯟꯗ ꯈꯤꯇꯪ ꯍꯦꯟꯖꯟꯗꯅ" ꯍꯥꯏꯇꯥꯔꯦꯀꯣ, ꯏꯔꯥꯡ ꯐꯂꯥꯡ ꯍꯥꯏꯕꯗꯤ ꯏꯔꯥꯡ ꯇꯧꯁꯟꯗꯅꯀꯣ, ꯃꯉꯣꯟꯗꯒ ꯃꯦꯁꯦꯖ ꯑꯗꯨꯝ ꯊꯥꯖꯤꯜꯂꯤꯕ ꯈꯣꯠꯂꯤꯕ ꯃꯌꯥꯝꯁꯤꯗ ꯃꯥꯗꯤ ꯁꯨꯡꯁꯣꯏ ꯁꯣꯏꯗꯕꯤꯗ ꯈꯪꯉꯝꯒꯅꯤ ꯀꯩꯅꯣ, ꯑꯩꯅ ꯄꯥꯝꯃꯤ ꯍꯥꯏꯁꯦ, ꯑꯩꯅ ꯍꯣꯞ ꯆꯥꯖꯩ ꯍꯥꯏꯁꯦꯅ꯫ ꯆꯨꯝꯃꯦꯕꯀꯣ꯫ ꯅꯨꯄꯤꯗꯨꯅꯗꯤꯅꯦꯀꯣ, ꯅꯪꯅ ꯃꯦꯁꯦꯖꯀ ꯍꯟꯖꯟ ꯍꯟꯖꯟ ꯊꯥꯖꯟꯕ, ꯑꯗꯩꯗꯤ ꯏꯐꯣꯔꯠ ꯈꯔ ꯍꯦꯟꯅ ꯄꯤꯁꯟꯕꯗꯨꯗ ꯃꯉꯣꯟꯗ ꯈꯔ ꯍꯣꯞ ꯆꯥꯖꯔꯦ, ꯃꯉꯣꯟꯗ ꯈꯔ ꯄꯥꯝꯖꯔꯦ ꯍꯥꯏꯕꯁꯦ ꯁꯤ ꯁꯨꯡꯁꯣꯏ ꯁꯣꯏꯗꯅ ꯈꯪꯉꯝꯒꯅꯦꯕ꯫ ꯑꯗꯨ ꯑꯣꯏꯔꯒꯗꯤ ꯑꯃꯨꯛ ꯅꯪꯅ ꯍꯪꯉꯛꯄ ꯌꯥꯏꯀꯣ, ꯃꯉꯣꯟꯗ ꯍꯣꯞ ꯆꯥꯏꯁꯦ ꯈꯪꯅ ꯈꯪꯅ ꯃꯥꯅ ꯑꯃꯨꯛ ꯐꯖꯅ ꯅꯉꯣꯟꯗ ꯔꯦꯁꯄꯣꯟꯁ ꯄꯤꯔꯛꯏꯗꯨꯅꯗꯤ, ꯃꯥꯅ ꯍꯦꯛ ꯅꯪꯅ ꯍꯦꯛ ꯍꯥꯏꯔꯨꯕ ꯃꯇꯝꯗ ꯃꯥꯁꯦ ꯁꯨꯡꯁꯣꯏ ꯁꯣꯏꯗꯕꯤꯗ ꯌꯥꯔꯛꯀꯅꯤ ꯍꯥꯏꯕꯁꯦ ꯅꯪ, ꯁꯤ ꯑꯩꯈꯣꯏꯒꯤ ꯂꯣꯖꯤꯛꯀꯤ ꯃꯇꯨꯡ ꯏꯟꯅꯗꯤ ꯆꯨꯝꯃꯤꯀꯣ꯫ ꯑꯗꯣ ꯁꯤꯁꯦ ꯑꯩꯈꯣꯏ ꯅꯨꯄꯥꯈꯩꯅ ꯌꯥꯝ ꯊꯤꯅ ꯂꯥꯟꯅ ꯊꯥꯖꯕ ꯄꯣꯠ ꯑꯃꯅꯦꯕ꯫ ꯀꯩꯒꯤꯅꯣ ꯍꯥꯏꯌꯨꯔꯥ? ꯅꯨꯄꯤꯈꯩꯒꯤ ꯌꯥꯝꯅ ꯕꯦꯔꯥ ꯀꯥꯕ ꯅꯦꯆꯔ ꯑꯃ ꯂꯩꯌꯦꯕꯀꯣ꯫ ꯅꯨꯄꯥ ꯑꯃꯁꯦꯀꯣ, ꯃꯉꯣꯟꯗ ꯄꯥꯝꯖꯩꯁꯦ ꯃꯥꯅ ꯈꯪꯉꯕ, ꯑꯗꯨꯒ ꯁꯤꯒꯤ ꯅꯨꯄꯥꯁꯤꯗꯤ ꯃꯥꯅ ꯄꯥꯝꯗꯕ, ꯌꯥꯗꯤ ꯌꯥꯔꯔꯣꯏꯗꯕꯀꯣ꯫ ꯑꯗꯣ ꯌꯥꯁꯨ ꯌꯥꯔꯔꯣꯏꯗꯕ ꯅꯨꯄꯥꯁꯦ ꯃꯉꯣꯟꯗ ꯍꯣꯞ ꯆꯥꯏꯗꯤ ꯃꯥꯅ ꯈꯪꯖꯔꯤꯕꯁꯦ, ꯃꯥꯅ ꯑꯗꯨꯝ ꯃꯦꯁꯦꯖꯁꯦ ꯍꯜꯂ ꯈꯣꯠꯂꯒ ꯑꯦꯟꯇꯔꯇꯦꯟ ꯇꯧꯔꯒ ꯂꯩꯒꯅꯦꯕ꯫ ꯑꯗꯨꯝ ꯍꯣꯞ ꯈꯔ ꯈꯔ ꯄꯤꯔꯒ ꯂꯩꯒꯅꯦꯕ꯫ ꯁꯤꯒꯤꯁꯦ ꯀꯩꯒꯨꯝꯕ ꯃꯣꯏ ꯃꯁꯥꯗꯒ ꯍꯥꯏꯔꯨꯔꯒꯗꯤꯀꯣ, "ꯏꯁ, ꯀꯩꯅꯣꯍꯦ ꯍꯥꯏꯁꯤꯕꯣ, ꯅꯣꯏ ꯅꯨꯄꯥꯈꯩꯅ ꯂꯥꯟꯅ ꯈꯟꯖꯕꯅꯦ, ꯑꯩꯈꯣꯏꯗꯤ ꯏꯆꯝ ꯆꯝꯅ ꯊꯥꯅꯖꯕꯅꯦ, ꯅꯪꯅ ꯑꯩꯈꯣꯏꯗ ꯍꯣꯞ ꯆꯥꯏꯒ ꯈꯪꯗꯦ ꯈꯣꯠꯇꯦ" ꯀꯥꯏꯅ ꯍꯥꯏꯖꯤꯜꯂꯛꯀꯅꯦꯕꯀꯣ, ꯍꯥꯏꯖꯤꯜꯂꯛꯄꯗꯤ꯫ ꯕꯠ ꯅꯪ ꯑꯃꯨꯛꯇ ꯈꯜꯂꯦ, ꯅꯨꯄꯥ ꯑꯃꯒꯤ ꯄꯔꯁꯄꯦꯛꯇꯤꯞꯇꯒꯤ ꯑꯣꯏꯅ ꯌꯦꯡꯁꯦꯕꯀꯣ, ꯑꯩꯈꯣꯏ ꯅꯨꯄꯥ ꯑꯃ ꯑꯣꯏꯅꯒꯤ ꯌꯦꯡꯁꯦꯕ, ꯅꯨꯄꯤꯔꯣꯝꯒꯤꯗꯣ ꯃꯣꯏꯒꯤꯗꯣ ꯉꯥꯏꯍꯥꯛ ꯊꯝꯈ꯭ꯔꯁꯦꯕ꯫ ꯅꯪ ꯅꯨꯄꯤ ꯑꯃꯒ ꯅꯪꯒ ꯃꯦꯁꯦꯖ, ꯅꯪꯅꯁꯨ ꯄꯥꯝꯖꯔꯕ ꯅꯨꯄꯤ ꯑꯃꯀꯣ, ꯑꯗꯩ ꯅꯨꯡꯁꯤꯖꯔꯕ ꯅꯨꯄꯤꯒ ꯃꯦꯁꯦꯖ ꯁꯨꯝ ꯊꯥꯅꯈꯠꯂꯛꯄ ꯃꯇꯝꯗꯕꯨ ꯅꯪꯕꯨ ꯃꯥꯅꯒ ꯑꯗꯨꯝ ꯔꯦꯁꯄꯣꯟꯁ ꯐꯖꯅ ꯄꯤꯔꯛꯄ, ꯑꯗꯒꯤꯗꯤ ꯅꯣꯏꯕꯥꯅꯤ ꯋꯥꯔꯤ ꯋꯥꯇꯥꯏꯒ ꯑꯗꯨꯝ ꯁꯥꯟꯅꯔꯛꯄ, ꯑꯗꯩꯗꯤ ꯑꯈꯪ ꯈꯪꯗꯒ ꯁꯨꯝ ꯇꯥꯊꯣꯛ ꯇꯥꯁꯤꯟ ꯇꯧꯅꯔꯛꯄ, ꯂꯣꯏꯅꯃꯛꯁꯦ ꯁꯨꯝ ꯃꯥꯒꯤ ꯋꯥꯔꯤꯒ ꯁꯨꯝ ꯂꯤꯊꯣꯔꯛꯄ, ꯑꯗꯩꯗꯤ ꯃꯈꯜ ꯃꯈꯜꯅꯦ ꯅꯪꯒꯤ ꯂꯥꯏꯐꯇꯒ ꯃꯥꯅ ꯈꯤꯇꯪ ꯌꯦꯡꯁꯤꯜꯂꯛꯄ, ꯁꯤꯒꯨꯝꯕ ꯃꯌꯥꯝꯁꯦ ꯈꯟꯕꯗꯕꯨ ꯅꯪꯕꯨ ꯅꯨꯄꯤꯁꯤꯅ ꯏꯆꯝ ꯆꯝꯅ ꯃꯦꯁꯦꯖ ꯊꯥꯔꯛꯏꯅꯦꯅ ꯈꯟꯕ꯭ꯔꯅꯦ? ꯑꯃ ꯈꯟꯕ꯭ꯔꯅꯦ? ꯑꯝꯇ ꯍꯥꯏꯌꯨꯅꯦ, ꯅꯪ ꯋꯥꯈꯜꯂꯣꯟꯗ, ꯑꯩꯈꯣꯏꯒꯤ ꯋꯥꯈꯜꯂꯣꯟꯗ ꯍꯥꯏꯇꯥꯔꯦꯅꯦ, ꯀꯃꯥꯏꯅ ꯂꯥꯛꯑꯦ? ꯑꯦ, ꯌꯥꯗꯦ, ꯌꯥꯔꯣꯏ, ꯑꯗꯨ ꯈꯟꯗ꯭ꯔꯕ? ꯌꯦꯡꯉꯨꯅꯦ ꯑꯃꯨꯛꯇ꯫ ꯈꯜꯂꯤ ꯈꯟꯗꯦ ꯑꯃꯨꯛꯇ ꯍꯥꯏꯕꯅꯦ꯫ ꯑꯁ, ꯑꯗꯩꯗꯤ ꯀꯩꯗꯧꯋꯦ? ꯐꯣꯇꯣꯒ ꯊꯥꯅꯔꯛꯄ ꯃꯇꯝ ꯌꯥꯎꯔꯛꯈꯤꯅꯤ꯫ ꯑꯗꯨꯒꯤ ꯁ꯭ꯇꯦꯖꯀ ꯌꯥꯎꯔꯛꯄ ꯃꯇꯝꯗ ꯅꯪꯕꯨ, "ꯁꯤ ꯅꯨꯄꯤꯁꯤꯕꯨ ꯏꯆꯝ ꯆꯝꯅ ꯊꯥꯔꯛꯏꯅꯤ" ꯀꯥꯏꯅ ꯈꯟꯕ꯭ꯔꯅꯦ? ꯃꯥꯒꯤ ꯑꯉꯥꯡ ꯑꯣꯏꯕꯒꯤ ꯀ꯭ꯌꯨꯠꯀꯤ ꯐꯣꯇꯣꯒ ꯊꯥꯖꯤꯜꯂꯛꯄ ꯃꯇꯝꯗ ꯅꯪ ꯈꯟꯕ꯭ꯔꯅꯦ ꯑꯃꯨꯛꯇ ꯍꯥꯏꯌꯨꯅꯦ꯫ ꯑꯗꯩꯗꯤ ꯇ꯭ꯔꯦꯗꯤꯁꯅꯦꯜꯒꯤ ꯐꯣꯇꯣꯒ ꯊꯥꯖꯤꯜꯂꯛꯑꯗꯤ ꯀꯃꯥꯏꯅ ꯇꯧꯕ? ꯑꯁ, ꯂꯣꯏꯔꯦ, ꯅꯪ ꯊꯃꯣꯏꯒꯗꯣ ꯄꯨꯔꯥ ꯆꯦꯛꯈꯥꯏꯔꯝꯒꯅꯤꯅꯦ꯫ ꯌꯦꯡꯉꯨꯕ, ꯑꯗꯨꯒꯤ ꯁ꯭ꯇꯦꯖꯇꯣ ꯂꯥꯛꯄ ꯃꯇꯝꯗ ꯅꯪꯕꯨ ꯇꯁꯦꯡꯅ ꯈꯟꯕ꯭ꯔꯅꯦ ꯑꯃꯨꯛꯇ, "ꯑꯁ, ꯃꯥꯏ ꯁꯤ ꯅꯨꯄꯤꯁꯤꯕꯨ ꯏꯆꯝ ꯆꯝꯅ ꯃꯦꯁꯦꯖ ꯊꯥꯔꯛꯏꯅꯦꯅ"? ꯈꯜꯂꯝꯃꯣꯏꯗ꯫ ꯑꯩꯈꯣꯏꯒꯤ ꯑꯦꯛꯁꯄꯦꯛꯇꯦꯁꯟꯗꯣ ꯋꯥꯡꯈꯠꯂꯛꯇ꯭ꯔꯣ? ꯌꯥꯔꯛꯑꯗꯧꯕꯣꯏ ꯁꯨꯡꯁꯣꯏ ꯁꯣꯏꯗꯅ ꯈꯜꯂꯛꯇ꯭ꯔꯕ? ꯁꯤ ꯃꯣꯏꯒꯤꯗꯨꯗ ꯊꯝꯃꯨꯔꯣꯕ ꯉꯥꯛꯇꯪ, ꯃꯣꯏꯅ ꯈꯜꯂꯤ ꯈꯟꯗꯦꯗꯨꯗꯤ ꯇꯣꯛꯈ꯭ꯔꯣ꯫ ꯑꯩꯈꯣꯏ ꯅꯨꯄꯥꯔꯣꯝꯒꯤ ꯁꯥꯏꯠꯇꯒꯤ, ꯑꯩꯈꯣꯏꯒꯤ ꯄꯔꯁꯄꯦꯛꯇꯤꯞꯇꯒꯤꯗꯤ ꯁꯣꯏꯗꯅꯃꯛꯀꯤ ꯌꯥꯔꯛꯑꯅꯤꯅ ꯈꯜꯂꯦꯕ꯫ ꯑꯗꯣ ꯁꯤꯒꯤꯁꯤꯃꯗꯤ ꯌꯥꯝ ꯊꯤꯅ ꯑꯩꯈꯣꯏꯅ ꯂꯥꯟꯅ ꯊꯥꯖꯅꯕ ꯄꯣꯠꯅꯦꯕꯀꯣ꯫ ꯑꯩꯒ ꯃꯦꯁꯦꯖ ꯊꯥꯅꯕ ꯅꯨꯄꯤꯈꯩꯗ ꯑꯩꯉꯣꯟꯗ ꯐꯣꯇꯣ ꯊꯥꯔꯛꯄ, ꯑꯗꯨꯃꯥꯏꯅ ꯈꯔ ꯈꯔ ꯔꯦꯁꯄꯣꯟꯁ ꯄꯤꯔꯛꯄ, ꯐꯖꯅ ꯄꯤꯔꯛꯄꯗ ꯂꯣꯏꯅꯃꯛ ꯌꯥꯔꯛꯑꯝꯃꯗꯤ ꯉꯣ, ꯑꯩꯗꯤ ꯉꯍꯥꯟꯅ ꯅꯨꯄꯤꯕꯨ ꯊꯤꯔꯝꯃꯅꯤ꯫ ꯍꯧꯖꯤꯛ ꯚꯤꯗꯤꯑꯣ ꯅꯝꯃꯤꯁꯦ ꯀꯩꯅꯣꯒꯤ ꯃꯅꯤꯡꯗ ꯑꯉꯥꯡ ꯀꯞꯄꯒꯤ ꯕꯦꯛꯒ꯭ꯔꯥꯎꯟꯗ ꯇꯥꯔꯝꯕꯕꯨ ꯌꯥꯏ꯫ ꯑꯁꯦꯡꯕꯅꯦ ꯑꯩꯅ ꯍꯥꯏꯁꯦ꯫ ꯌꯥꯔꯛꯑꯣꯏꯕ ꯍꯦꯛꯇ꯫ ꯅꯪ ꯑꯗꯨꯗꯤ ꯌꯥꯝ ꯊꯤꯅꯅꯦ, ꯑꯍꯥꯟꯕ ꯍꯧꯒꯠꯂꯛꯄ ꯁ꯭ꯇꯦꯖꯇ ꯑꯩꯈꯣꯏꯅ ꯌꯥꯒꯅꯤ, ꯌꯥꯒꯅꯤꯅ ꯈꯜꯂꯝꯕꯗꯣ, ꯑꯗꯨ ꯇꯁꯦꯡꯅ ꯂꯩꯇꯦꯕ ꯅꯨꯄꯤꯗꯤ꯫ ꯑꯗꯨꯝ ꯃꯣꯏꯒꯤꯗꯤ, ꯑꯗꯣ ꯃꯣꯏꯗ ꯅꯪ ꯑꯗꯨꯃꯥꯏꯅ ꯇꯧꯔꯤꯗꯣ ꯍꯪꯉꯨꯔꯒꯗꯤ ꯑꯩꯅ ꯍꯥꯏꯁꯤꯅꯤ, ꯑꯗꯨꯝ ꯑꯩꯈꯣꯏꯗꯤ ꯏꯆꯝ ꯆꯝꯅ ꯈꯜꯂꯦ, ꯅꯣꯏꯅ ꯂꯥꯟꯅ ꯈꯟꯖꯕꯅꯦꯅ ꯍꯥꯏꯔꯛꯀꯅꯦꯕ꯫ ꯁꯤꯅꯤꯀꯣ꯫ ꯑꯗꯨꯅ ꯊꯨꯅ ꯄ꯭ꯔꯣꯄꯣꯁ ꯇꯧꯍꯧꯔꯒꯗꯤꯅꯦ, ꯁꯤꯒꯤ ꯄ꯭ꯔꯣꯕ꯭ꯂꯦꯝꯁꯦ ꯑꯩꯈꯣꯏ ꯄꯥꯛꯅ ꯊꯣꯛꯑꯔꯣꯏꯕ꯫ ꯅꯪ ꯅꯁꯥ ꯅꯇꯣꯝꯗꯅꯦ, ꯃꯥꯁꯦ, ꯃꯥꯒꯤ ꯀꯩ ꯏꯟꯇꯦꯟꯁꯟ ꯂꯩꯔꯤꯅꯣ ꯍꯥꯏꯕꯗꯣ ꯅꯪ ꯃꯌꯦꯛ ꯁꯦꯡꯅ ꯈꯪꯒꯅꯦꯕ꯫ ꯑꯗꯨꯒ ꯊꯨꯅ ꯄ꯭ꯔꯣꯄꯣꯁ ꯇꯧꯔꯣꯏ ꯍꯥꯏꯔꯒꯗꯤ ꯀꯥꯟꯅꯕꯗꯤꯀꯣ, ꯀꯥꯟꯅꯕꯗ ꯑꯣꯏꯅ ꯑꯍꯥꯟꯕ ꯑꯣꯏꯅ ꯍꯥꯏꯔꯕꯗ ꯑꯗꯨꯝ ꯀꯩ ꯇꯧꯔꯛꯀꯅꯤ ꯍꯥꯏꯕ ꯃꯇꯝꯗ, ꯅꯪꯁꯦ ꯌꯥꯔꯛꯄ ꯌꯥꯏ ꯀꯩꯅꯣ, ꯅꯠꯇ꯭ꯔꯣ? ꯌꯥꯔꯛꯄꯗꯤ ꯌꯥꯏꯑꯕ꯫ ꯑꯩꯅ ꯍꯧꯖꯤꯛ ꯅꯉꯣꯟꯗ ꯍꯦꯛꯇ ꯌꯥꯔꯛꯑꯔꯣꯏꯅ ꯍꯥꯏꯕꯗꯤ ꯅꯠꯇꯦꯕ, ꯌꯥꯔꯛꯄꯗꯤ ꯌꯥꯕꯒꯤ ꯆꯥꯟꯁꯁꯨ ꯂꯩꯌꯦꯕ꯫ ꯁꯣ, 100% ꯅꯪ ꯑꯗꯨꯃꯥꯏꯅ ꯇꯧꯔꯗꯤ ꯌꯥꯔꯛꯀꯅꯤ ꯍꯥꯏꯕꯗꯤ ꯅꯠꯇꯦ, ꯑꯗꯨꯕꯨ ꯌꯥꯔꯛꯄꯒꯤ ꯆꯥꯟꯁ ꯑꯃꯗꯤ ꯂꯩꯌꯦꯕ꯫ ꯁꯤꯗꯤ ꯄꯣꯖꯤꯇꯤꯞ ꯇꯥꯔꯦꯀꯣ꯫ ꯁꯤ ꯀꯪꯒ꯭ꯔꯦꯆꯨꯂꯦꯁꯟ, ꯅꯩꯔꯦ, ꯌꯥꯔꯛꯑꯗꯤꯁꯦ꯫ ꯌꯥꯔꯛꯑꯦ ꯍꯥꯏꯔꯒꯗꯤ ꯐꯔꯦꯕ, ꯁꯤꯅ ꯑꯃꯨꯛ ꯄꯨꯔꯥ ꯄꯣꯖꯤꯇꯤꯞ ꯔꯣꯝꯗ ꯆꯠꯈ꯭ꯔꯦꯕꯀꯣ꯫ ꯑꯗꯨꯒ ꯅꯦꯒꯦꯇꯤꯞꯇꯤ ꯑꯣꯏꯕ, ꯑꯗꯨꯒ ꯈꯤꯇꯪ ꯀꯨꯞꯊꯔꯀꯥꯟꯗꯅꯦ ꯑꯃꯨꯛ ꯄꯣꯖꯤꯇꯤꯞꯇꯤ ꯑꯣꯏꯔꯝꯕ ꯈꯔ ꯑꯃꯨꯛ ꯍꯥꯏꯔꯛꯀꯦꯕ꯫ ꯅꯪ ꯍꯦꯛ ꯀꯩꯅꯣ, ꯄ꯭ꯔꯄꯣꯁ ꯇꯧꯕ ꯃꯇꯝꯗ ꯃꯥꯒꯤ ꯏꯟꯇꯦꯟꯁꯟꯗꯣ ꯈꯪꯉꯛꯑꯅꯦꯕ, ꯃꯥꯒꯤ ꯂꯩꯔꯤꯕ ꯀꯟꯗꯤꯁꯟꯁꯤꯁꯨ ꯅꯪ ꯈꯪꯉꯛꯑꯅꯦꯕ꯫ ꯅꯨꯡꯁꯤ ꯄꯥꯝꯃꯤ ꯍꯥꯏꯗ꯭ꯔꯤꯉꯩꯗ ꯂꯩꯔꯝꯕ ꯁ꯭ꯇꯦꯖꯇꯣ ꯑꯗꯨꯗꯒꯤ ꯈꯤꯇꯪ ꯑꯃꯨꯛ ꯀꯨꯞꯊꯔ ꯅꯪ ꯍꯦꯟꯅ ꯈꯪꯉꯛꯑꯅꯦꯕꯀꯣ꯫ ꯀꯃꯥꯏꯅ ꯈꯪꯒꯅꯤ ꯍꯥꯏꯕ ꯃꯇꯝꯁꯤꯗ, ꯃꯥꯅ ꯅꯪꯁꯦ ꯏꯆꯝ ꯆꯝꯅ ꯃꯥꯅ ꯈꯜꯂꯤ ꯋꯥꯈꯜꯗꯨ ꯆꯨꯝꯃꯝꯕꯁꯨ ꯌꯥꯏꯅ, ꯅꯪꯁꯦ ꯖꯁ ꯑ ꯐ꯭ꯔꯦꯟ ꯑꯣꯏꯅ ꯃꯥꯅ ꯏꯆꯝ ꯆꯝꯅ ꯈꯜꯂꯝꯕꯁꯨ ꯌꯥꯏꯅ, ꯑꯗꯩꯗꯤ ꯃꯥꯒꯤ ꯄꯥꯝꯖꯕ ꯅꯨꯄꯥ ꯂꯩꯔꯝꯕꯁꯨ ꯌꯥꯏꯅ, ꯑꯗꯩꯗꯤ ꯏꯚꯟ ꯋꯔꯁ, ꯃꯥꯒ ꯈꯪꯅꯖꯕ ꯅꯨꯄꯥꯁꯨ ꯂꯩꯔꯝꯕ ꯌꯥꯏꯑꯕ꯫ ꯁꯤꯗ ꯅꯪꯅ ꯑꯃꯨꯛ ꯍꯥꯏꯔꯛꯄ ꯌꯥꯏꯑꯕꯀꯣ, "ꯑꯩꯁ, ꯀꯩꯅꯣ ꯍꯥꯏꯁꯤꯕꯨ, ꯑꯩꯒ ꯑꯗꯨꯝ ꯃꯦꯁꯦꯖ ꯐꯖꯅ ꯊꯥꯅꯔꯤꯁꯤꯕꯨ, ꯑꯗꯩꯗꯤ ꯃꯥꯅ ꯃꯥꯏ ꯅꯨꯄꯥꯁꯦ ꯁꯨꯡꯄꯟ ꯄꯟꯗꯦ ꯈꯣꯠꯇꯦ, ꯑꯗꯨꯅ ꯅꯨꯄꯤꯁꯨ ꯃꯥꯗꯤ ꯑꯐꯕ ꯅꯨꯄꯤꯁꯨ ꯑꯣꯏꯔꯤꯅꯦ, ꯀꯩꯁꯨ ꯈꯠꯇꯅ ꯂꯥꯡꯗꯅ ꯇꯧꯕ ꯅꯨꯄꯤꯁꯨ ꯅꯠꯇꯦ, ꯑꯗꯨꯅ ꯃꯥꯁꯦ ꯅꯨꯄꯥ ꯀꯣꯏꯅ ꯀꯣꯏꯅ ꯑꯩꯉꯣꯟꯗ ꯃꯦꯁꯦꯖ ꯁꯨꯡꯊꯥ ꯊꯥꯔꯛꯑꯝꯃꯣꯏꯅ"꯫ ꯊꯥꯖꯕ꯭ꯔꯅꯦ ꯅꯪ ꯁꯤ ꯋꯥꯔꯤꯁꯤꯕꯣ? ꯅꯪ ꯆꯍꯤ ꯀꯌꯥ ꯁꯨꯔꯒꯦꯅꯦ? ꯅꯪ ꯆꯍꯤ ꯑꯗꯨꯝ 20, 21, 22 ꯁ꯭ꯋꯥꯏꯗ ꯁꯨꯔꯝꯃꯗꯤ ꯁꯤꯒꯤ ꯀꯟꯗꯤꯁꯟꯁꯤꯃꯗꯤ ꯅꯪ ꯁꯨꯡꯁꯣꯏ ꯁꯣꯏꯗꯕꯤ ꯊꯦꯡꯅꯔꯝꯃꯅꯤꯗ꯫ ꯑꯩꯐꯧ ꯅꯨꯄꯤ ꯀꯩꯁꯨ ꯌꯥꯝ ꯂꯣꯏꯅꯔꯛꯄ ꯅꯠꯇꯦ, ꯑꯩ ꯅꯨꯄꯤ ꯑꯗꯨꯝ ꯊꯦꯡꯅꯔꯦ꯫ ꯁꯦ, ꯋꯥꯔꯤ ꯃꯇꯦꯛ ꯑꯃ ꯂꯤꯒꯦ ꯒ꯭ꯌꯥꯟ ꯇꯥꯅꯕ꯫ 2023ꯗꯀꯣ, ꯑꯩꯁꯦ ꯀꯩꯅꯣꯗ, ꯑꯩꯅ 2023ꯗ ꯑꯣꯏꯔꯝꯒꯅꯤꯗ, ꯑꯩ BA ꯇꯝꯃꯤꯉꯩꯗꯅꯦꯕꯀꯣ, ꯑꯩ ꯗꯥꯏꯔꯦꯛ ꯑꯣꯏꯅ ꯑꯃꯨꯛ ꯀꯥꯎꯈ꯭ꯔꯦ꯫ BA ꯍꯧꯒꯠꯂꯛꯄꯁꯤꯗ ꯑꯩꯁꯦ ꯅꯨꯄꯤ ꯑꯃ ꯊꯦꯡꯅꯩꯌꯦꯕꯀꯣ꯫ ꯅꯨꯄꯤꯁꯦ ꯑꯗꯨꯝ ꯃꯁꯛꯀ ꯌꯥꯝ ꯍꯦꯟꯅ ꯐꯖꯔꯨꯕꯩ ꯋꯥꯗꯤ ꯅꯠꯇꯦ, ꯑꯗꯩ ꯑꯩꯅꯁꯨ ꯀꯩꯁꯨ ꯍꯦꯟꯅ ꯄꯥꯝꯕꯗꯤ ꯑꯣꯏꯈꯤꯗꯦꯕꯀꯣ꯫ ꯑꯗꯨꯒ ꯋꯥꯔꯤꯗꯤ ꯍꯥꯏꯐꯦꯠ ꯍꯥꯏꯐꯦꯠ ꯁꯥꯟꯅꯔꯕ ꯏꯕꯥꯅꯤꯁꯦ꯫ ꯋꯥꯔꯤꯁꯦ ꯁꯥꯟꯅꯕ ꯃꯇꯝꯁꯤꯗ ꯑꯗꯨꯝ ꯐꯖꯅꯗꯤ ꯁꯥꯟꯅꯔꯦ, ꯋꯥꯔꯤꯁꯦ ꯐ꯭ꯂꯔꯠꯀ ꯍꯥꯏꯐꯦꯠ ꯍꯥꯏꯐꯦꯠ ꯇꯧꯅꯗꯅ ꯑꯗꯨꯝ ꯋꯥꯔꯤꯁꯦ ꯁꯥꯟꯅꯕ ꯃꯇꯝꯁꯤꯗꯀꯣ, ꯃꯥꯁꯦ ꯅꯨꯄꯥ ꯀꯣꯏꯔꯒ ꯂꯩꯔꯝꯃꯤꯅꯦꯕ꯫ ꯃꯥꯁꯦ, ꯑꯗꯩꯗꯤ ꯅꯨꯄꯤꯁꯦ ꯑꯈꯠꯄꯤ ꯅꯨꯄꯤꯁꯨ ꯑꯃꯨꯛ ꯅꯠꯇꯦꯀꯣ ꯂꯨꯔꯤꯁꯦ꯫ ꯑꯈꯠꯄꯤ ꯅꯨꯄꯤ ꯑꯣꯏꯔꯒꯕꯨꯗꯤ ꯌꯥꯔꯦꯅꯦ, ꯑꯁꯤ ꯈꯠꯄ ꯅꯨꯄꯤꯅꯦꯅ ꯍꯥꯏꯐꯦꯠ ꯑꯩꯈꯣꯏꯅ ꯎꯕ ꯃꯇꯝꯗ ꯔꯦꯗ ꯐ꯭ꯂꯦꯛꯅꯤ ꯀꯥꯏꯅ ꯈꯟꯈꯤꯕ ꯌꯥꯏꯕ꯫ ꯑꯗꯨꯁꯨ ꯅꯠꯇꯦꯕ, ꯑꯗꯨꯝ ꯏꯆꯝ ꯆꯝꯖꯕ, ꯑꯗꯨꯝ ꯄꯪꯂꯩꯗ ꯂꯩꯕ ꯅꯨꯄꯤꯅꯦꯕ꯫ ꯑꯗ ꯃꯥꯁꯦ ꯅꯨꯄꯥ ꯀꯣꯏꯔꯒ ꯂꯩꯔꯝꯃꯤꯅꯦꯕ꯫ ꯑꯩꯁꯤꯅ ꯀꯃꯥꯏꯅ ꯈꯪꯉꯛꯏ ꯈꯪꯕ꯭ꯔꯥ? ꯅꯨꯄꯥꯁꯦ ꯃꯥꯒꯤ DP ꯊꯝꯕ ꯄ꯭ꯔꯣꯐꯥꯏꯜ ꯑꯃꯗ, ꯀꯩꯅꯣꯗꯒꯤ, ꯑꯦꯀꯥꯎꯟ ꯑꯃꯗ ꯌꯦꯡꯉꯨ ꯃꯇꯝꯗ ꯈꯪꯉꯛꯏꯅꯦꯕ꯫ ꯁꯤ ꯑꯗꯨꯝ ꯊꯣꯛꯂꯛꯀꯅꯦꯕ ꯁꯤꯒꯤ ꯄꯣꯠꯁꯦꯀꯣ꯫ ꯅꯨꯄꯥꯗꯣ ꯍꯣꯏ, ꯃꯣꯏꯒ ꯗꯥꯏꯔꯦꯛ ꯑꯣꯏꯅ ꯀꯩꯅꯣ ꯇꯧꯔꯒ, ꯐꯖꯅꯒ ꯀꯣꯏꯅꯔꯤꯉꯩꯗ ꯑꯣꯏꯔꯒꯗꯤ ꯅꯨꯄꯤꯗꯣ ꯐꯠꯇꯕ ꯆꯤꯡꯉꯦꯀꯣ꯫ ꯑꯗꯣ ꯅꯨꯄꯤ ꯏꯆꯝ ꯆꯝꯕ ꯑꯗꯨꯝ ꯑꯐꯕ ꯅꯨꯄꯤ ꯑꯣꯏꯔꯒꯁꯨꯀꯣ, ꯀꯃꯥꯏꯅ ꯇꯧꯅꯤ ꯍꯥꯏꯕ ꯃꯇꯝꯗ ꯁꯤꯒꯤꯁꯦ ꯌꯥꯝ ꯊꯣꯛꯇꯣꯏꯁꯦ, ꯅꯨꯄꯥꯁꯤꯒ ꯈꯠꯅꯔꯒ ꯂꯩꯕ ꯇꯥꯏꯃꯤꯡꯗ ꯅꯪꯒ ꯊꯦꯡꯅꯕ ꯁꯨꯡꯁꯣꯏ ꯁꯣꯏꯗꯕꯤꯗ ꯑꯣꯏꯔꯝꯒꯅꯤ ꯁꯤ꯫ ꯁꯤ ꯑꯌꯥꯝꯕ ꯑꯗꯨ ꯃꯥꯒꯗꯣꯀꯣ, ꯑꯩꯅꯒꯗꯤ ꯀꯟꯐ꯭ꯔꯟ ꯇꯧꯋꯦꯕꯀꯣ, "ꯅꯪ ꯁꯨꯃꯥꯏꯅ ꯇꯧꯔꯤꯁꯦ ꯀꯩꯅꯣꯅꯦ ꯁꯤꯕꯨ?" ꯀꯥꯏꯅꯒ ꯍꯥꯏꯌꯦꯕꯀꯣ꯫ ꯑꯗ ꯃꯥꯅ, "ꯑꯩꯒꯤ ꯅꯨꯄꯥꯅꯦꯅ" ꯃꯥ ꯑꯁꯦꯡꯕꯗꯣ ꯍꯥꯏꯗꯣꯔꯛꯑꯦꯕ, ꯍꯥꯏꯗꯣꯔꯛꯄꯗꯤꯀꯣ꯫ ꯃꯥ ꯂꯣꯠꯂꯒꯕꯨꯗꯤ ꯑꯗꯨꯝ ꯂꯩꯇ꯭ꯔꯦꯀꯣ꯫ ꯑꯗꯣ ꯁꯤꯅꯦꯕ ꯋꯥꯔꯤꯁꯦ꯫ ꯑꯗꯨꯃꯥꯏꯅ ꯇꯧꯕ ꯑꯗꯨꯝ ꯊꯦꯡꯅꯔꯛꯀꯅꯦꯕ ꯅꯪ ꯁꯨꯡꯁꯣꯏ ꯁꯣꯏꯗꯕꯤꯗ꯫ ꯅꯪꯁꯦ ꯀꯩ ꯍꯥꯏꯅꯤ, ꯁꯦꯀꯦꯟ ꯑꯣꯞꯁꯟꯗꯒ ꯊꯝꯕ ꯍꯥꯏꯒꯗ꯭ꯔꯥ ꯀꯩꯅꯣ, ꯅꯠꯇ꯭ꯔꯒ ꯑꯗꯨꯝ ꯉꯥꯛꯇꯪꯒꯤ ꯗꯤꯜ ꯂꯦꯟꯕ, ꯅꯠꯇ꯭ꯔꯒ ꯁꯦꯀꯦꯟ ꯑꯣꯞꯁꯟꯗ ꯊꯝꯕ, ꯑꯗꯨꯃꯥꯏꯅ ꯇꯧꯔꯛꯀꯅꯦꯕ꯫ ꯑꯗꯨꯗꯤ ꯅꯪ ꯊꯃꯣꯏꯗꯣ ꯀꯥꯏꯒꯅꯤꯗ, ꯁꯦꯀꯦꯟ ꯑꯣꯞꯁꯟꯒ ꯑꯣꯏꯔꯒ ꯂꯩꯔꯝꯃꯒꯗꯤ꯫ ꯆꯨꯝꯗ꯭ꯔꯥ ꯑꯩꯅ ꯍꯥꯏꯁꯦ? ꯑꯗꯨꯅ ꯅꯪꯅ ꯊꯨꯅ ꯄ꯭ꯔꯄꯣꯁ ꯇꯧꯍꯧꯕꯅ ꯑꯗꯨꯝ ꯐꯒꯅꯤꯀꯣ꯫ ꯍꯥꯏꯗꯤꯅꯦ, ꯈꯪꯉꯛꯀꯅꯦꯕ ꯅꯪ ꯁꯨꯃꯥꯏꯅ ꯃꯥꯒꯤ ꯑꯗꯨꯝ ꯀꯟꯗꯤꯁꯟ ꯑꯗꯨ ꯑꯗꯥ ꯂꯩ, ꯑꯗꯨ ꯑꯗꯥ ꯂꯩ ꯍꯥꯏꯁꯦꯀꯣ꯫ ꯑꯗꯒꯤꯗꯤ ꯐꯤꯌꯔ ꯑꯣꯐ ꯔꯤꯖꯦꯛꯁꯟꯒꯤ ꯃꯇꯥꯡꯗ ꯑꯃꯨꯛ ꯂꯥꯛꯑꯁꯦꯕꯀꯣ꯫ ꯅꯪꯅ ꯅꯨꯄꯤ ꯑꯃꯁꯦ ꯄ꯭ꯔꯄꯣꯁ ꯇꯧꯕ ꯃꯇꯝꯗ ꯀꯤꯗꯣꯏꯁꯦ ꯑꯩꯈꯣꯏꯅ ꯌꯥꯔꯛꯇꯕꯁꯤꯅꯦꯕ꯫ ꯑꯗꯣ ꯌꯥꯔꯛꯇꯕ ꯍꯥꯏꯁꯦ, ꯑꯩ ꯅꯪꯉꯣꯟꯗ ꯀꯩꯅꯣꯝꯃ ꯍꯪꯒꯦꯕꯀꯣ꯫ ꯌꯥꯔꯛꯇꯕ ꯍꯥꯏꯁꯦ ꯆꯥꯟꯁ ꯑꯃꯗꯤ ꯂꯩꯔꯤꯅꯦꯕꯀꯣ꯫ ꯌꯥꯔꯛꯄꯒꯤ ꯆꯥꯟꯁ ꯑꯃꯗꯤ ꯂꯩꯔꯤꯅꯤꯀꯣ꯫ ꯅꯪ ꯅꯨꯄꯤꯒ ꯈꯔ ꯈꯔ ꯃꯦꯁꯦꯖ ꯊꯥꯅꯔꯛꯄꯁꯦ, ꯃꯥꯅꯁꯨ ꯈꯤꯇꯪꯗꯤ ꯏꯟꯇꯦꯟꯁꯟ ꯑꯃ ꯈꯤꯇꯪꯁꯨ ꯂꯩꯗꯤ ꯂꯩꯔꯝꯃꯣꯏ ꯍꯥꯏꯕꯁꯤꯃꯗꯤ ꯁꯨꯡꯌꯥ ꯌꯥꯅꯤꯡꯗꯦ꯫ ꯃꯣꯏꯅ ꯐꯅ ꯂꯩꯇꯦ, ꯏꯆꯝ ꯆꯝꯅ ꯈꯜꯂꯦ ꯍꯥꯏꯔꯒꯁꯨ ꯃꯣꯏꯗ ꯀꯩꯅꯣꯝꯃꯗꯤ ꯈꯜꯂꯝꯗꯣꯏꯅꯦꯕꯀꯣ꯫ ꯍꯣꯏ, ꯃꯣꯏꯒꯤ ꯁꯥꯏꯠꯇ ꯑꯃ ꯑꯃ ꯂꯩꯕꯗꯨꯅ ꯇꯣꯉꯥꯟꯕ ꯑꯃ ꯑꯣꯏꯈ꯭ꯔꯒ꯫ ꯑꯗ ꯅꯪꯅ ꯅꯨꯡꯁꯤꯖꯕ ꯅꯨꯄꯤꯁꯤꯗ ꯅꯪꯅ ꯄ꯭ꯔꯄꯣꯁ ꯇꯧꯕꯗ ꯋꯔꯁ ꯀꯦꯁ ꯁꯤꯅꯥꯔꯤꯑꯣꯁꯦ ꯀꯩꯅꯣ ꯈꯪꯕ꯭ꯔꯥ? ꯃꯥꯅ ꯌꯥꯔꯛꯇꯕꯁꯤꯅꯦꯕ꯫ ꯃꯥꯅ ꯌꯥꯔꯛꯇꯕꯁꯤꯒꯤ ꯋꯔꯁ ꯀꯦꯁ ꯁꯤꯅꯥꯔꯤꯑꯣ ꯍꯥꯏꯁꯦ, ꯑꯗꯨ ꯑꯣꯏꯔꯒꯗꯤ ꯃꯥꯅ ꯌꯥꯔꯛꯇ꯭ꯔꯒꯗꯤ ꯅꯪ ꯅꯨꯄꯤ ꯑꯃꯗ ꯑꯃꯨꯛ ꯃꯨꯚ ꯑꯣꯟ ꯇꯧꯕꯒꯤ ꯆꯥꯟꯁ ꯑꯃꯗꯤ ꯐꯪꯉꯕꯅꯦꯕ꯫ ꯋꯔꯁꯇꯤ ꯑꯣꯏꯔꯤꯅꯦ, ꯅꯦꯒꯦꯇꯤꯞꯇꯤ ꯑꯣꯏꯔꯤꯅꯦ, ꯑꯗꯣ ꯑꯃꯔꯣꯝꯗ ꯄꯣꯖꯤꯇꯤꯞ ꯍꯥꯏꯔꯒꯗꯤ ꯅꯪꯅ ꯃꯥꯁꯦ ꯑꯗꯨꯝ ꯉꯥꯏꯔ ꯂꯩꯗꯣꯏ ꯁꯔꯨꯛꯄꯨꯗꯤ ꯅꯪꯒꯤ, ꯃꯥꯒꯤ ꯏꯟꯇꯦꯟꯁꯟꯗꯣ ꯅꯪ ꯈꯪꯉꯕꯅꯦꯕ꯫ ꯑꯣ, ꯃꯥꯁꯦ ꯁꯨꯃꯥꯏꯅ ꯄꯥꯝꯗꯦꯀꯣ ꯑꯩꯁꯦ, ꯃꯥꯗꯤ ꯏꯆꯝ ꯆꯝꯅ ꯈꯟꯕꯅꯦ ꯑꯩꯁꯦ ꯈꯪꯉꯕꯅꯦꯕ꯫ ꯑꯗꯨꯒ ꯑꯃꯔꯣꯝꯗ ꯑꯃꯨꯛ ꯋꯔꯁ ꯀꯦꯁ ꯁꯤꯅꯥꯔꯤꯑꯣ ꯑꯣꯏꯈ꯭ꯔꯦ꯫ ꯕꯦꯁ ꯀꯦꯁ ꯁꯤꯅꯥꯔꯤꯑꯣ ꯍꯥꯏꯁꯤꯅꯅꯦꯀꯣ, ꯅꯪꯅ ꯅꯨꯡꯁꯤꯖꯕ ꯅꯨꯄꯤꯗꯣ ꯃꯥꯅ ꯌꯥꯔꯛꯇꯣꯏꯅꯦꯕ꯫ ꯃꯥꯅ ꯌꯥꯔꯛꯑꯒ ꯅꯪꯁꯦ ꯐꯖꯅ ꯀꯣꯏꯅꯔꯒ ꯅꯣꯏꯕꯥꯅꯤꯁꯦ ꯄꯨꯟꯁꯤ ꯂꯩꯄꯨꯟ ꯁꯦꯝꯃꯤꯟꯅꯕꯅꯤ ꯈꯪꯗꯦ, ꯑꯗꯒꯤꯗꯤ ꯐꯖꯅ ꯅꯨꯡꯁꯤꯅ ꯀꯨꯏꯅ ꯀꯣꯏꯅꯕꯅꯤ ꯈꯪꯗꯦ, ꯑꯣꯏꯗꯣꯏꯅꯦꯕ꯫ ꯑꯗꯨ ꯑꯣꯏꯔꯒꯗꯤ ꯑꯃꯨꯛꯇ ꯐꯖꯅ ꯃꯨꯟꯅ ꯈꯟꯊꯕꯤꯌꯣꯕ꯫ ꯋꯔꯁ ꯀꯦꯁ ꯁꯤꯅꯥꯔꯤꯑꯣꯗꯅ ꯃꯥꯅ ꯌꯥꯔꯛꯇꯕꯁꯤꯅꯦꯕꯀꯣ, ꯑꯗꯨꯒ ꯕꯦꯁ ꯀꯦꯁ ꯁꯤꯅꯥꯔꯤꯑꯣꯁꯤꯅ ꯈ꯭ꯋꯥꯏꯗꯒꯤ ꯀꯩꯅꯣ, ꯅꯉꯣꯟꯗ ꯅꯨꯡꯉꯥꯏꯕ, ꯅꯪꯅ ꯄꯥꯝꯖꯕ ꯃꯑꯣꯡꯗ ꯑꯣꯏꯊꯣꯛꯄ ꯌꯥꯕꯁꯤꯅ ꯃꯥꯅ ꯌꯥꯔꯛꯄꯁꯤꯅꯦꯕ꯫ ꯑꯗꯨ ꯑꯣꯏꯔꯒꯗꯤ ꯁꯤꯒꯤ ꯔꯤꯁꯛꯁꯤꯕꯨ ꯂꯧꯅꯤꯡꯗ꯭ꯔꯤꯁꯦ ꯀꯃꯥꯏꯅꯅꯣꯕ? ꯑꯩ ꯑꯣꯏꯔꯒꯗꯤꯀꯣ, ꯑꯩꯅ ꯄꯥꯝꯖꯕ ꯅꯨꯄꯤꯁꯦ ꯁꯤꯁꯤꯅꯀꯣ ꯌꯥꯔꯛꯇꯕꯒꯤ ꯆꯥꯟꯁ 99% ꯂꯩꯔꯕ, ꯑꯗꯨꯕꯨ ꯑꯩꯅ ꯍꯧꯖꯤꯛ ꯄꯥꯝꯖꯔꯤꯕ ꯅꯨꯡꯁꯤꯖꯕ ꯅꯨꯄꯤꯁꯦ ꯃꯥꯅ ꯌꯥꯔꯛꯄꯒꯤ ꯆꯥꯟꯁꯇꯤ 1% ꯈꯛ ꯂꯩꯔꯕ, ꯑꯩ ꯁꯤꯒꯤ ꯔꯤꯁꯛꯁꯦ ꯑꯗꯨꯝ ꯂꯧꯒꯅꯦꯕ꯫ 10ꯔꯛ ꯂꯧꯕ ꯍꯥꯏꯕ ꯃꯇꯝꯗ 10ꯔꯛ ꯔꯤꯁꯛ 1%ꯁꯦ ꯂꯧꯒꯅꯦꯕ꯫ ꯃꯔꯝꯗꯤ ꯌꯥꯝ ꯊꯤꯅ ꯃꯥꯅ ꯌꯥꯔꯛꯄꯗꯨꯅ ꯍꯦꯟꯅ ꯌꯥꯝ ꯊꯤꯅ ꯒ꯭ꯔꯦꯠ ꯑꯣꯏ, ꯀꯩꯅꯣ ꯇꯧꯔꯦꯕ꯫ ꯀꯃꯥꯏ ꯍꯥꯏꯅꯤ, ꯖꯨꯋꯥꯔꯒ ꯁꯥꯟꯅꯕ ꯃꯇꯝ, ꯒꯦꯝꯕꯜ ꯇꯧꯕ ꯃꯇꯝꯗ ꯅꯪꯅ ꯃꯥꯡꯗꯣꯏꯁꯤꯗꯤ ꯂꯨꯄꯥ 10 ꯈꯛꯇꯅꯤ, ꯑꯗꯨꯒ ꯇꯣꯡꯕ ꯌꯥꯕꯒꯤ ꯆꯥꯡꯗꯤ ꯂꯨꯄꯥ 100ꯅꯤꯒ ꯍꯥꯏꯅꯕ ꯑꯃ ꯂꯩꯕꯅꯦ, ꯀꯩꯅꯣꯒꯤ ꯖꯨꯋꯥꯔ ꯁꯥꯟꯅꯕꯒꯤ ꯃꯇꯥꯡꯗ꯫ ꯑꯗꯨꯒꯤꯗꯣ, ꯑꯗꯨꯒ ꯆꯞ ꯃꯥꯟꯅꯩꯑꯕ꯫ ꯑꯩꯉꯣꯟꯗ ꯃꯥꯡꯖꯕ ꯌꯥꯕꯁꯤꯗꯤ ꯌꯥꯔꯛꯇꯕꯁꯤꯅꯦ, ꯑꯗꯨꯒ ꯑꯃꯔꯣꯝꯗ ꯃꯥꯡꯖꯩ ꯍꯥꯏꯁꯦ ꯃꯨꯚ ꯑꯣꯟ ꯇꯧꯕꯒꯤ ꯆꯥꯟꯁ ꯑꯃꯁꯨ ꯐꯪꯗꯣꯏꯅꯦ꯫ ꯑꯗꯨꯒ ꯌꯥꯔꯛꯑꯒꯗꯤ ꯑꯩꯅ ꯅꯨꯡꯁꯤꯖꯔꯤꯕ ꯅꯨꯄꯤꯗꯨꯒ ꯀꯣꯏꯅꯗꯣꯏꯅꯦꯕ꯫ ꯑꯗꯨꯅ ꯑꯩꯈꯣꯏꯅ ꯄ꯭ꯔꯄꯣꯁ ꯊꯨꯅ ꯇꯧꯍꯧꯕꯁꯤꯅ ꯔꯤꯖꯦꯛꯄꯨ ꯇꯧꯔꯦ, ꯑꯗꯩꯗꯤ ꯑꯦꯛꯁꯦꯞꯄꯨ ꯇꯧꯔꯦ, ꯂꯣꯏꯅꯃꯛ ꯈꯪꯒꯅꯤꯀꯣ꯫ ꯑꯗꯨꯒ ꯔꯤꯖꯦꯛꯁꯟꯒꯤ ꯃꯇꯥꯡꯁꯤꯗ ꯑꯃꯨꯛ ꯅꯩꯅꯁꯦꯕꯀꯣ꯫ ꯑꯩꯅ ꯉꯁꯥꯏ ꯍꯥꯏꯈꯤꯕꯗ ꯔꯤꯖꯦꯛꯁꯟꯁꯦ, ꯐꯤꯌꯔ ꯑꯣꯐ ꯔꯤꯖꯦꯛꯁꯟꯁꯤꯅꯅꯤꯀꯣ ꯑꯩꯈꯣꯏꯅ ꯀꯤꯍꯜꯂꯦꯅ ꯍꯥꯏꯔꯤꯁꯦ, ꯍꯥꯏꯗꯤ ꯅꯨꯄꯤ ꯑꯃꯗ ꯄ꯭ꯔꯄꯣꯁ ꯇꯧꯕꯁꯦ꯫ ꯑꯗꯣ ꯈꯤꯇꯪ ꯑꯃꯨꯛ ꯀꯨꯞꯊꯔꯒ ꯌꯦꯡꯉꯛꯁꯦꯕꯀꯣ꯫ ꯐꯤꯌꯔ ꯑꯣꯐ ꯔꯤꯖꯦꯛꯁꯟꯁꯦ ꯁꯤꯈꯛ ꯅꯠꯇꯦꯕ ꯑꯩꯈꯣꯏꯅ ꯀꯤꯔꯤꯁꯦ꯫ ꯑꯩꯈꯣꯏꯅ ꯂꯩꯅꯔꯝꯃꯤꯕ ꯀꯅꯦꯛꯁꯟꯗꯣ ꯄꯨꯔꯥ ꯃꯥꯡꯈꯤꯅꯤ ꯍꯥꯏꯕꯁꯦ ꯁꯤꯒꯤꯁꯨ ꯑꯀꯤꯕꯅꯦꯕ꯫ ꯁꯤꯁꯨ ꯆꯨꯝꯗ꯭ꯔꯦ ꯌꯦꯡꯉꯨꯅꯦ꯫ ꯅꯪꯅ ꯅꯨꯄꯤ ꯑꯃ ꯃꯦꯁꯦꯖ ꯁꯨꯝ ꯊꯥꯅꯔꯒ ꯅꯨꯡꯉꯥꯏꯅ ꯋꯥꯔꯤ ꯋꯥꯇꯥꯏꯒ ꯃꯥꯅꯁꯨ ꯐꯖꯅ ꯔꯦꯁꯄꯣꯟꯁ ꯄꯤꯔꯛꯑꯦꯅ ꯇꯧꯔꯤꯗꯣ, ꯅꯪꯅ ꯍꯦꯛ ꯄ꯭ꯔꯄꯣꯁ ꯇꯧꯁꯜꯂꯨꯔꯒꯗꯤ ꯃꯥꯒꯤ ꯑꯄꯥꯝꯕꯗꯣ ꯈꯪꯕꯗꯒꯤꯗꯤ ꯅꯣꯏꯕꯥꯅꯤꯒꯤ ꯑꯣꯛꯋꯥꯔꯗ ꯑꯣꯏꯔꯛꯑꯅꯦꯕ꯫ ꯃꯥꯅ ꯌꯥꯔꯛꯑꯒꯗꯤ ꯐꯔꯦꯀꯣ, ꯌꯥꯔꯛꯇ꯭ꯔꯒꯗꯤ ꯅꯣꯏꯕꯥꯅꯤ ꯀꯩꯁꯨ ꯃꯦꯁꯦꯖ ꯐꯖꯅꯒꯗꯤ ꯊꯥꯅꯔꯛꯑꯔꯣꯏꯕ, ꯃꯥꯒꯤꯁꯨ ꯅꯨꯄꯥꯒ ꯂꯩꯖꯔꯝꯃꯒꯗꯤ꯫ ꯁꯤꯒꯤ ꯀꯅꯦꯛꯁꯟꯁꯦ ꯑꯩꯈꯣꯏꯅ ꯃꯥꯡꯒꯗ꯭ꯔꯅ ꯌꯥꯝ ꯀꯤꯕꯅꯦꯕ꯫ ꯍꯥꯏꯗꯤ ꯑꯩꯈꯣꯏꯅ ꯐꯖꯅ ꯊꯥꯅꯔꯤꯕꯗꯣ ꯄ꯭ꯔꯄꯣꯁ ꯇꯧꯔꯗꯤ ꯊꯥꯅꯔꯔꯣꯏ ꯍꯥꯏꯕꯁꯦ ꯁꯤꯒꯤ ꯑꯀꯤꯕꯁꯤꯅꯅꯦꯕꯀꯣ꯫ ꯑꯗꯣ ꯑꯃꯨꯛ ꯃꯨꯟꯅꯗꯤ ꯈꯜꯂꯨꯅꯦ, ꯅꯪꯉꯣꯟꯗꯁꯨ ꯌꯥꯔꯛꯑꯔꯣꯏꯗꯕ ꯅꯨꯄꯤꯗꯨꯗ ꯅꯪꯅ ꯑꯗꯨꯝ ꯃꯦꯁꯦꯖ ꯊꯥꯅꯔꯒ ꯂꯩꯔꯒꯗꯤ ꯅꯪ ꯀꯩꯅꯣꯕ ꯀꯥꯟꯅꯔꯛꯀꯗꯧꯔꯤꯁꯦ? ꯅꯪꯅꯅꯦ, ꯏꯟꯚꯦꯁ ꯇꯧꯕ ꯍꯦꯜꯂꯤꯈꯩꯅꯦ, ꯅꯪꯒꯤ ꯏꯃꯣꯁꯟꯁꯦ ꯏꯁꯇ꯭ꯔꯣꯡ ꯑꯣꯏꯕ ꯍꯦꯟꯒꯠꯂꯛꯀꯅꯤ꯫ ꯅꯪꯒꯤ ꯏꯃꯣꯁꯟꯁꯦ ꯏꯟꯚꯦꯁ ꯇꯧꯕ ꯍꯦꯜꯂꯤꯈꯩꯅꯦ, ꯅꯪ ꯃꯨꯚ ꯑꯣꯟ ꯇꯧꯕꯁꯨ ꯋꯥꯒꯅꯦꯕ꯫ ꯅꯪꯅ ꯊꯥ ꯌꯦꯡꯉꯨꯕ, ꯅꯪꯅ ꯊꯥ 5 ꯑꯗꯨꯝ ꯅꯨꯡꯁꯤꯔꯒ ꯂꯩꯔꯒ ꯄ꯭ꯔꯄꯣꯁ ꯇꯧꯕ ꯅꯨꯄꯤꯁꯦ, ꯁꯤꯁꯦ ꯅꯪꯅꯅꯦ, ꯊꯥ ꯑꯃꯈꯛ ꯅꯨꯡꯁꯤꯔꯒ ꯄ꯭ꯔꯄꯣꯁ ꯇꯧꯕ ꯅꯨꯄꯤꯁꯤꯒꯅꯦ, ꯅꯪ ꯃꯨꯚ ꯑꯣꯟ ꯇꯧꯕꯗꯤꯅꯦ, ꯊꯥ ꯑꯃꯈꯛ ꯄꯠ ꯂꯥꯎ ꯅꯨꯡꯁꯤꯔꯒ ꯄ꯭ꯔꯄꯣꯁ ꯇꯧꯕ ꯅꯨꯄꯤꯁꯦ, ꯁꯤꯗꯅ ꯍꯦꯟꯅ ꯂꯥꯏꯅ ꯃꯨꯚ ꯑꯣꯟ ꯇꯧꯕ ꯉꯝꯒꯅꯦꯕ꯫ ꯁꯤꯗꯤ ꯑꯩꯈꯣꯏꯒꯤ ꯍ꯭ꯌꯨꯃꯦꯟ ꯅꯦꯆꯔꯅꯤꯀꯣ꯫ ꯑꯩꯈꯣꯏꯅ ꯀꯩꯒꯨꯝꯕ ꯊꯕꯛ ꯑꯃꯗ ꯍꯦꯟꯅ ꯏꯟꯚꯦꯁ ꯇꯧꯔꯤꯈꯩ, ꯑꯩꯈꯣꯏꯅ ꯀꯣꯛ ꯊꯥꯗꯔꯤꯈꯩ, ꯑꯩꯈꯣꯏꯅ ꯋꯥꯈꯜ ꯃꯥꯒꯤ ꯈꯜꯂꯤꯈꯩꯀꯣ, ꯊꯕꯛ ꯑꯁꯤ ꯅꯨꯄꯤ ꯈꯛꯀꯤ ꯅꯠꯇꯦꯕ, ꯑꯩꯈꯣꯏ ꯃꯥꯁꯦ ꯊꯥꯗꯣꯛꯄ ꯋꯥꯒꯅꯦꯕ꯫ ꯑꯗꯨꯅ ꯅꯨꯄꯤꯗꯁꯨ ꯑꯩꯈꯣꯏꯅ ꯏꯟꯚꯦꯁ ꯇꯧꯕ ꯍꯦꯜꯂꯤꯈꯩ ꯑꯩꯈꯣꯏꯁꯦ ꯃꯨꯚ ꯑꯣꯟ ꯇꯧꯕ ꯋꯥꯒꯅꯤ꯫ ꯑꯗꯨꯅ ꯊꯨꯅ ꯄ꯭ꯔꯄꯣꯁ ꯇꯧꯍꯧꯕ, ꯊꯨꯅ ꯄ꯭ꯔꯄꯣꯁ ꯇꯧꯍꯧꯕ ꯍꯥꯏꯁꯤꯅꯦ ꯑꯩꯅ ꯉꯁꯥꯏꯗꯩ ꯍꯥꯏꯔꯤ ꯃꯌꯥꯝꯁꯦꯀꯣ꯫ ꯑꯗꯨꯒ ꯑꯩꯅ ꯍꯧꯖꯤꯛ ꯍꯥꯏꯖꯕꯗꯣ, ꯅꯪ ꯅꯨꯄꯤꯗꯣ ꯀꯩꯅꯣꯕ, ꯅꯪꯉꯣꯟꯗꯁꯨ ꯌꯥꯔꯔꯣꯏꯗꯕ ꯅꯨꯄꯤꯗꯨꯒ ꯑꯗꯨꯝ ꯃꯦꯁꯦꯖ ꯊꯥꯅꯔ ꯂꯩꯔꯒ ꯀꯩ ꯀꯥꯟꯅꯕꯅꯣꯕ ꯅꯪꯉꯣꯟꯗ ꯐꯪꯗꯣꯏꯁꯦ? ꯅꯪꯉꯣꯟꯗ ꯍꯦꯟꯅ ꯋꯥꯕꯗ ꯍꯦꯟꯅ ꯍꯦꯟꯒꯠꯂꯛꯀꯗꯣꯏꯅꯦꯕ꯫ ꯅꯪꯅ ꯆꯥꯟꯁ ꯌꯥꯔꯤ ꯌꯥꯔꯤ, ꯌꯦꯡꯉꯤ ꯌꯦꯡꯉꯤ, ꯆꯥꯟꯁ ꯂꯩꯔꯤ ꯂꯩꯔꯤ ꯅꯪ ꯋꯥꯈꯜꯗ ꯑꯗꯨꯝ ꯊꯣꯛꯑꯒ ꯂꯩꯔꯒ, ꯃꯩꯅ ꯅꯨꯄꯥ ꯀꯣꯏꯔꯒ ꯂꯩꯔꯒ ꯅꯪ ꯊꯃꯣꯏ ꯀꯥꯏꯔꯒ ꯂꯩꯒꯅꯦꯕ꯫ ꯑꯣꯀꯦ꯫ ꯍꯣꯏ, ꯑꯗꯨꯒ ꯁꯤꯕꯨꯗꯤ ꯈꯪꯗꯤ ꯈꯪꯉꯝꯒꯅꯤ ꯑꯌꯥꯝꯕ ꯂꯣꯏꯅꯃꯛ, ꯍꯥꯏꯗꯤ ꯃꯨꯚ ꯑꯣꯟ ꯇꯧꯕꯅ ꯐꯩ ꯍꯥꯏꯕꯁꯤꯗꯤ ꯂꯣꯏꯅꯃꯛ ꯈꯪꯉꯝꯒꯅꯦꯕꯀꯣ꯫ ꯑꯗꯨꯒ ꯃꯨꯚ ꯑꯣꯟ ꯇꯧꯕ ꯉꯝꯗꯕꯩ ꯋꯥꯔꯤꯅꯦꯕ, ꯀꯩꯅꯣ, ꯐꯩ ꯍꯥꯏꯕꯁꯤꯗꯤ ꯂꯣꯏꯅ ꯈꯪꯉꯝꯒꯅꯦꯕꯀꯣ꯫ ꯑꯗ ꯃꯨꯚ ꯑꯣꯟ ꯇꯧꯕ ꯉꯝꯅꯕ ꯑꯩ ꯅꯣꯏꯗ ꯀꯩꯅꯣꯝ ꯍꯥꯏꯒꯦꯕꯀꯣ꯫ ꯀꯩꯒꯨꯝꯕ ꯅꯪꯅ ꯍꯧꯖꯤꯛ ꯄꯥꯝꯖꯩ, ꯅꯨꯡꯁꯤ, ꯀꯣꯏꯅꯔꯝꯗꯣꯔꯦꯅ ꯈꯜꯂꯤꯕ ꯅꯨꯄꯤꯁꯦ, ꯁꯤꯅꯅꯦꯀꯣ, ꯅꯨꯄꯥ ꯑꯇꯣꯞꯄ ꯑꯣꯔ ꯃꯥꯒꯤ ꯅꯨꯄꯥ ꯈꯪꯅꯔꯝꯕꯗꯨꯒ ꯑꯃꯨꯛ ꯍꯟꯖꯟꯅꯈꯤꯕ, ꯑꯣꯔ ꯑꯅꯧꯕ ꯅꯪꯁꯦ ꯄꯥꯝꯃꯝꯗ꯭ꯔꯦꯅ ꯅꯨꯄꯥ ꯑꯇꯣꯞꯄ ꯑꯅꯧꯕ ꯑꯃ ꯂꯥꯛꯑꯦ ꯍꯥꯏꯁꯦꯕꯀꯣ, ꯃꯥꯅ ꯈꯔ ꯈꯔ ꯄꯥꯝꯖꯕ, ꯋꯥꯔꯤ ꯈꯔ ꯈꯔ ꯁꯥꯟꯅꯔꯛꯄ, ꯑꯗꯨꯒꯤ ꯅꯨꯄꯥꯗꯨꯒꯅꯦ, ꯑꯦꯅꯤ ꯆꯥꯟꯁ ꯃꯥꯒ ꯋꯥꯔꯤ ꯁꯥꯟꯅꯕꯗ ꯅꯪꯒꯤ ꯋꯥꯔꯤ ꯌꯥꯎꯔꯛꯑꯦ ꯍꯥꯏꯁꯤꯅꯦꯕꯀꯣ, ꯑꯗ ꯅꯪꯁꯦ ꯃꯥꯅ ꯀꯩꯑꯅ ꯍꯥꯏꯅꯤ ꯈꯟꯕ꯭ꯔꯥ? "He's just a friend" ꯑꯅ꯫ "ꯑꯁ, ꯏꯃꯥꯟꯅꯕꯅꯦ, ꯑꯗꯨꯏ ꯅꯨꯄꯥꯗꯨꯔꯣ? ꯏꯃꯥꯟꯅꯕꯅꯤꯍꯦ, ꯑꯩꯈꯣꯏꯕꯥꯅꯤ ꯅꯣꯡ ꯐꯥꯗꯣꯛ ꯋꯥꯔꯤ ꯁꯥꯟꯅꯔꯝꯕꯅꯤꯅ"꯫ ꯁꯤ ꯊꯥꯖꯕꯤꯌꯣꯕ, ꯁꯤꯁꯦ ꯌꯦꯡꯉꯨꯀꯣ꯫ ꯌꯦꯡꯉꯨꯕ꯫ ꯑꯩ ꯑꯦꯛꯖꯥꯝꯄꯜ ꯑꯃ ꯄꯤꯔꯛꯀꯦꯕꯀꯣ꯫ ꯅꯪꯅ ꯅꯨꯄꯤ ꯋꯥꯔꯤ ꯁꯨꯝ ꯁꯥꯟꯅꯔꯛꯄ ꯃꯇꯝꯗꯅꯦ, ꯅꯣꯏꯕꯥꯅꯤ ꯈꯤꯇꯪ ꯅꯛꯁꯟꯅꯔꯛꯄ ꯃꯇꯝꯗꯅꯦ, ꯃꯥꯒꯤ ꯄꯥꯁ ꯔꯤꯂꯦꯁꯟꯁꯤꯞꯀꯤ ꯃꯔꯝꯗ ꯍꯪꯉꯣ, ꯃꯥꯒꯤ ꯑꯦꯛꯁꯀꯤ ꯃꯔꯝꯗ ꯍꯪꯉꯣꯕꯀꯣ꯫ ꯆꯍꯤ ꯀꯌꯥꯅꯣꯝ ꯀꯣꯏꯅꯔꯛꯑꯕ ꯃꯥꯒꯤ ꯑꯦꯛꯁꯇꯣ, ꯃꯥꯅ ꯀꯩꯅ ꯍꯥꯏꯔꯛꯀꯅꯤ ꯈꯪꯕ꯭ꯔꯥ? ꯅꯨꯄꯤ ꯑꯌꯥꯝꯕꯁꯤ ꯁꯨꯡꯁꯣꯏ ꯁꯣꯏꯗꯕꯤꯗ ꯍꯥꯏꯔꯛꯑꯗꯕꯅꯤꯀꯣ꯫ "ꯑꯗꯨꯏ ꯅꯨꯄꯥꯗꯨꯔꯣ? ꯑꯩ ꯑꯦꯛꯁꯀꯔꯣ? ꯑꯁ, ꯏꯕꯥꯅꯤꯗꯤ ꯀꯩꯁꯨ ꯐꯖꯅ ꯀꯣꯏꯅꯔꯝꯕ ꯅꯠꯇꯦꯍꯦ꯫ ꯑꯁ, ꯋꯥꯔꯤꯒ ꯐꯖꯅ ꯃꯦꯃꯥꯟ ꯇꯥꯅ ꯁꯥꯟꯅꯕ ꯅꯠꯇꯦ, ꯃꯦꯃꯥꯟ ꯇꯥꯗꯕ ꯈꯨꯀꯣꯏꯅꯅꯦ꯫ ꯑꯗꯩꯗꯤ ꯎꯅꯕꯒꯁꯦ ꯁꯨꯡꯎ ꯎꯅꯗꯦꯗ, ꯅꯣꯡ ꯐꯥꯗꯣꯛ ꯌꯥꯝ ꯇꯥꯡꯅ ꯎꯅꯩ" ꯀꯥꯏꯅꯒ꯫ ꯁꯤ ꯌꯦꯡꯉꯨꯕ, ꯁꯤ ꯑꯩꯅ ꯀꯩꯅꯣ ꯅꯠꯇꯦꯕ, ꯑꯃ ꯍꯦꯛꯇꯗꯒꯤ ꯌꯥꯝ ꯇꯥꯡꯅ ꯊꯣꯛꯄ ꯊꯧꯗꯣꯛ ꯅꯠꯇꯦꯕ, ꯑꯗꯨꯝ ꯌꯥꯝ ꯇꯣꯏꯅ ꯊꯣꯛꯄ ꯊꯧꯗꯣꯛꯅꯦꯕ ꯁꯤꯒꯤꯁꯦ꯫ ꯑꯩ ꯏꯃꯥꯟꯅꯕ ꯑꯃꯒꯁꯨ ꯅꯍꯥꯟ ꯋꯥꯔꯤ ꯁꯥꯟꯅꯕ ꯃꯇꯝꯗ, "ꯑꯦ, ꯅꯨꯄꯤꯒꯤ ꯋꯥꯔꯤꯔꯣ ꯍꯥꯏꯁꯦ? ꯅꯨꯄꯤꯒꯤꯗꯤ ꯑꯗꯨꯃꯥꯏꯅ ꯑꯗꯨꯝ ꯍꯥꯏꯖꯜꯂꯛꯑꯗꯕꯅꯦ" ꯍꯥꯏꯕ꯫ ꯁꯤ ꯁꯨꯃꯥꯏꯅ ꯍꯥꯏꯖꯜꯂꯛꯄꯁꯦ, ꯃꯥꯒ ꯆꯍꯤ 2-3 ꯀꯣꯏꯅꯒꯦꯔꯥ ꯀꯌꯥꯅꯣꯝ ꯀꯣꯏꯅꯔꯤꯕ ꯅꯨꯄꯥ, ꯃꯥꯒ ꯅꯨꯡꯁꯤꯅꯔꯝꯃꯤꯕ ꯅꯨꯄꯥꯗꯨꯗꯕꯨ ꯑꯗꯨꯃꯥꯏꯅ ꯍꯥꯏꯔꯛꯏꯅꯦꯕ꯫ ꯑꯗꯨ ꯑꯣꯏꯔꯒꯗꯤ ꯅꯪꯅ ꯊꯥ 2-3 ꯈꯔ ꯁꯤꯆꯨꯋꯦꯁꯟꯁꯤꯞ ꯍꯥꯏꯒꯗ꯭ꯔꯥ ꯀꯩꯅꯣ, ꯀꯣꯏꯅꯔꯝꯗꯣꯔꯦ ꯀꯥꯏꯅ ꯈꯜꯂꯒꯗꯤ, ꯈꯜꯂꯤꯕꯗꯣ, ꯑꯗꯨꯗ ꯅꯪꯉꯣꯟꯗ ꯐꯖꯅ ꯍꯥꯏꯔꯛꯀꯅꯤ ꯍꯥꯏꯕꯗꯨꯗꯤ ꯑꯩ ꯊꯥꯖꯗꯦꯕꯣ꯫ ꯅꯪꯒꯤ ꯋꯥꯈꯜ ꯑꯗꯨꯝ ꯈꯜꯂꯒ ꯂꯩꯒꯅꯤ ꯍꯥꯏꯕꯗꯨꯗꯤ ꯊꯥꯖꯗꯦꯕꯣ꯫ ꯅꯪꯁꯤꯗꯤ ꯄꯨꯔꯥ ꯍꯖꯝꯒꯤ ꯇꯥꯏꯞꯇ, "ꯑꯦꯁ, ꯆꯥꯕ ꯇꯨꯝꯅꯕ ꯋꯥꯔꯤ, ꯗꯤꯜ ꯂꯦꯜꯂꯒ ꯁꯥꯟꯅꯔꯝꯕꯅꯤꯅꯦꯕꯨ" ꯍꯥꯏꯕꯤꯕ ꯌꯥꯏꯕ꯫ ꯐ꯭ꯔꯦꯟꯒ, "He's just a friend"ꯒ ꯍꯥꯏꯕꯤꯔꯔꯣꯏꯕ꯫ ꯁꯤ, ꯍꯣꯏ, ꯇꯥꯕꯗꯗꯤ ꯅꯨꯡꯉꯥꯏꯇꯕꯅꯤꯀꯣ, ꯍꯥꯏꯗꯤ ꯑꯩꯈꯣꯏꯅ ꯃꯇꯝ, ꯇꯥꯏꯝ ꯁ꯭ꯄꯦꯟ ꯇꯧꯃꯤꯟꯅꯈꯤꯕꯗꯣꯀꯣ, ꯑꯩꯈꯣꯏꯅꯗꯤ ꯌꯥꯝ ꯊꯤꯅ ꯚꯦꯂꯨ ꯂꯩꯅ ꯂꯧꯈꯤꯕꯗꯣ, ꯃꯣꯏꯅꯗꯤ ꯀꯩꯁꯨ ꯚꯦꯂꯨ ꯂꯩꯅ ꯂꯧꯔꯝꯗꯕꯗꯣ, ꯑꯩꯈꯣꯏꯗ ꯅꯨꯡꯉꯥꯏꯇꯕꯅꯤ, ꯅꯨꯡꯉꯥꯏꯇꯕꯗꯤ꯫ ꯕꯠ ꯀꯩ ꯎꯄꯥꯏ ꯂꯩꯔꯤꯒꯦꯕ? ꯑꯩꯈꯣꯏꯅ ꯃꯤ ꯑꯃꯕꯨ ꯁ꯭ꯄꯦꯁꯦꯜ ꯑꯣꯏꯅ ꯈꯜꯂꯦꯅ ꯃꯣꯏꯅꯁꯨ ꯑꯩꯈꯣꯏꯕꯨ ꯁ꯭ꯄꯦꯁꯦꯜ ꯑꯣꯏꯅ ꯈꯜꯂꯝꯒꯅꯤ ꯍꯥꯏꯕꯗꯤ ꯑꯗꯨꯗꯤ ꯂꯩꯗꯤ ꯂꯩꯇꯦꯍꯦ꯫ ꯆꯨꯝꯗ꯭ꯔꯣ ꯑꯩꯅ ꯍꯥꯏꯁꯤꯕꯣ? ꯅꯪ ꯑꯗꯨ ꯑꯣꯏꯔꯒꯗꯤ ꯂꯣꯏꯅꯃꯛ ꯃꯤꯈꯩ ꯂꯣꯏꯅꯃꯛ ꯀꯣꯏꯅꯔ ꯂꯩꯅꯔꯅꯤ, ꯑꯄꯥꯝꯕ ꯅꯨꯄꯤꯈꯩ ꯂꯣꯏ ꯐꯪꯉꯅꯤ, ꯑꯄꯥꯝꯕ ꯅꯨꯄꯤꯅꯁꯨ ꯑꯄꯥꯝꯕ ꯅꯨꯄꯥꯈꯩ ꯂꯣꯏ ꯐꯪꯉꯅꯤ, ꯅꯠꯇ꯭ꯔꯣ? ꯑꯗꯨ ꯂꯩꯇꯕꯒꯤꯅꯦꯕꯀꯣ꯫ ꯑꯩꯈꯣꯏꯅ ꯁ꯭ꯄꯦꯁꯦꯜ ꯑꯣꯏꯅ ꯈꯜꯂꯝꯕꯗꯣ ꯃꯣꯏꯅꯗꯤ ꯈꯜꯂꯝꯗꯕ ꯌꯥꯏ꯫ ꯁꯤꯅꯤ ꯋꯥꯔꯤꯕꯨ꯫ ꯑꯗꯨꯅ ꯑꯩꯅ ꯍꯥꯏꯁꯤꯅꯦ, ꯊꯨꯅ ꯄ꯭ꯔꯄꯣꯁ ꯇꯧꯔꯒꯗꯤ ꯂꯣꯏꯅꯃꯛ ꯁꯤꯒꯤ ꯄ꯭ꯔꯣꯕ꯭ꯂꯦꯝ ꯃꯌꯥꯝꯁꯦ ꯁꯨꯝ ꯇꯞꯊꯔꯤꯈꯩ ꯅꯉꯣꯟꯗ ꯅꯪ ꯃꯥ ꯄꯥꯝꯕ ꯅꯨꯡꯁꯤꯖꯕ ꯁꯨꯝ ꯍꯦꯟꯒꯠꯂꯛꯀꯅꯤ, ꯃꯨꯚ ꯑꯣꯟ ꯇꯧꯕꯁꯨ ꯋꯥꯒꯅꯤ꯫ ꯑꯗꯨꯒ ꯈ꯭ꯋꯥꯏꯗꯒꯤ ꯑꯃꯨꯛ ꯔꯤꯒ꯭ꯔꯦꯠ ꯆꯥꯕ ꯑꯣꯏꯔꯒꯅ ꯃꯤꯅ ꯍꯥꯟꯈꯤꯕ, ꯃꯤꯅ ꯍꯥꯟꯈꯤꯕꯁꯤꯃꯨꯛ ꯔꯤꯒ꯭ꯔꯦꯠ ꯆꯥꯕꯗꯤ ꯂꯩꯔꯔꯣꯏ꯫ ꯃꯤꯅ ꯍꯥꯟꯕꯒꯤ ꯔꯤꯒ꯭ꯔꯦꯠ ꯆꯥꯕꯒꯤ ꯃꯇꯥꯡꯗ ꯑꯃ ꯍꯥꯏꯒꯦꯕꯀꯣ꯫ ꯅꯨꯄꯤ ꯑꯃ ꯀꯩꯅꯣꯗ, DM ꯀꯣꯂꯦꯖꯇ, ꯃꯃꯥꯡ ꯆꯍꯤꯗꯅꯦ, DM ꯀꯣꯂꯦꯖꯇ ꯑꯩꯁꯦ ꯅꯨꯄꯤ ꯔꯤꯒ꯭ꯔꯦꯠ ꯆꯥꯕꯒꯤ ꯃꯇꯥꯡꯒ ꯔꯤꯒ꯭ꯔꯦꯠ ꯆꯥꯗꯕꯒꯤ ꯃꯇꯥꯡꯒꯅꯦꯕꯀꯣ ꯑꯩ ꯍꯥꯏꯔꯛꯀꯦꯕꯀꯣ꯫ ꯅꯨꯄꯤ ꯑꯃ ꯃꯃꯥꯡ ꯆꯍꯤ 2024ꯗ ꯑꯩꯁꯦ ꯑꯦꯄ꯭ꯔꯣꯆ ꯇꯧꯋꯦꯕꯀꯣ꯫ ꯑꯩꯅ ꯅꯝꯕꯔ ꯂꯧꯒꯦꯅ ꯍꯪꯉꯦ, ꯇ꯭ꯋꯤꯟꯁꯇ ꯃꯅꯥꯎꯄꯤꯁꯦꯀꯣ꯫ ꯑꯗ ꯑꯩꯅ ꯅꯝꯕꯔ ꯂꯧꯒꯦꯅ ꯍꯪꯕꯁꯤꯗ ꯃꯥꯁꯦ ꯅꯝꯕꯔꯁꯦ ꯄꯤꯔꯛꯇꯦꯕꯀꯣ꯫ ꯄꯤꯔꯛꯇꯕꯁꯦ ꯑꯩ ꯉꯁꯤꯐꯥꯎꯗ ꯔꯤꯒ꯭ꯔꯦꯠ, ꯅꯨꯄꯤꯁꯤꯅ ꯄꯤꯔꯛꯇ꯭ꯔꯦ ꯍꯥꯏꯕꯒꯤ ꯑꯩꯉꯣꯟꯗ ꯅꯨꯡꯉꯥꯏꯇꯕ ꯅꯨꯃꯤꯠꯇꯨꯗꯁꯨ ꯐꯥꯎꯈꯤꯗꯦ, ꯉꯁꯤꯐꯥꯎꯗ ꯐꯥꯎꯗꯦꯕ꯫ ꯑꯗꯨꯒ ꯑꯩꯅ ꯔꯤꯒ꯭ꯔꯦꯠ ꯆꯥꯕ ꯑꯃꯗꯤ ꯍꯥꯏꯔꯒꯗꯤꯀꯣ, MUꯗ ꯈꯔ ꯀꯨꯏꯔꯦ ꯁꯤꯁꯨ, MUꯗ ꯑꯩꯈꯣꯏꯁꯦ ꯄ꯭ꯔꯣꯒ꯭ꯔꯥꯝ ꯑꯃ ꯌꯥꯎꯕ ꯆꯠꯄꯗ ꯅꯨꯄꯤ ꯑꯃꯁꯦ ꯊꯦꯡꯅꯩꯌꯦꯕꯀꯣ꯫ ꯅꯨꯄꯤꯁꯦ ꯃꯁꯛꯀꯁꯨ ꯑꯗꯨꯝ ꯐꯖꯩꯌꯦꯕꯀꯣ꯫ ꯑꯗ ꯃꯥꯁꯦ ꯍꯥꯏꯐꯦꯠ, ꯑꯩꯈꯣꯏꯕꯥꯅꯤꯁꯦ ꯍꯥꯏꯐꯦꯠ ꯑꯥꯏ ꯀꯟꯇꯦꯛ ꯇꯧꯈ꯭ꯔꯦ꯫ ꯑꯗꯩꯗꯤ ꯍꯥꯏꯐꯦꯠ ꯅꯣꯛꯃꯤ ꯁꯥꯃꯤ, "ꯑꯣ, ꯌꯥꯔꯦꯅꯦ, ꯑꯩꯈꯣꯏꯒꯤ ꯚꯥꯞꯇ ꯗꯣꯂꯥꯟ ꯁꯥꯕꯅꯤꯅ ꯍꯥꯏꯕꯤꯒꯦꯁꯨ ꯍꯥꯏꯕꯤꯔꯣꯅꯦ", ꯑꯗꯨ ꯑꯣꯏꯔꯒꯁꯨ ꯑꯩꯈꯣꯏꯕꯥꯅꯤꯁꯦ ꯍꯥꯏꯐꯦꯠ ꯅꯣꯛꯅꯔꯦꯕꯀꯣ꯫ ꯑꯗ ꯃꯥꯁꯦ ꯑꯩꯅ ꯑꯦꯄ꯭ꯔꯣꯆ ꯇꯧꯒꯦ ꯈꯜꯂꯒꯅꯦ, ꯁꯨꯡꯉꯝ ꯉꯝꯗ꯭ꯔꯕ ꯑꯩꯁꯦ꯫ ꯍꯣꯏ, ꯃꯤꯕꯨꯗꯤ ꯌꯥꯝ ꯂꯩꯕ, ꯑꯁ ꯈꯪꯗꯦ, ꯑꯦꯛꯁꯀ꯭ꯌꯨꯁꯁꯦ ꯃꯊꯪ ꯃꯊꯪ ꯊꯣꯛꯂꯛꯑꯦꯕꯀꯣ ꯍꯥꯏꯇꯥꯔꯦꯅꯦ꯫ ꯑꯩꯅ ꯅꯨꯄꯥ ꯊꯣꯛꯆꯗꯕꯩꯅꯤꯀꯣ ꯑꯩꯅ ꯁꯤꯒꯤꯁꯦ꯫ ꯑꯗ ꯃꯥꯁꯦ ꯑꯩꯅ ꯑꯦꯄ꯭ꯔꯣꯆ ꯇꯧꯒꯦ ꯈꯜꯂꯒ ꯁꯨꯡꯇꯧ ꯇꯧꯗꯕꯤꯗ ꯌꯨꯝꯗ ꯍꯜꯂꯛꯈꯤꯑꯕꯀꯣ꯫ ꯁꯤꯗꯅꯦ ꯑꯩꯉꯣꯟꯗ ꯔꯤꯒ꯭ꯔꯦꯠ ꯆꯥꯔꯤꯁꯦ ꯀꯩꯅ ꯆꯥꯒꯦ ꯍꯥꯏꯕ ꯃꯇꯝꯗ, ꯍꯧꯖꯤꯛꯀꯤ ꯅꯨꯄꯤꯗꯣ ꯑꯩꯅ ꯍꯦꯛ ꯅꯝꯕꯔ ꯆꯪꯉꯝꯃꯒꯗꯤ ꯑꯩ ꯅꯝꯕꯔ ꯁꯨꯡꯁꯣꯏ ꯁꯣꯏꯗꯕꯤꯗ 100% ꯂꯧꯕ ꯉꯝꯒꯅꯤ ꯍꯥꯏꯕꯁꯦ ꯑꯩ ꯍꯧꯖꯤꯛꯐꯥꯎ ꯑꯗꯨꯝ ꯊꯥꯖꯔꯤꯑꯕ꯫ ꯁꯤꯁꯦ ꯔꯤꯒ꯭ꯔꯦꯠ ꯁꯨꯃꯥꯏꯅ ꯆꯥꯔ ꯂꯩꯍꯧꯒꯅꯦꯕ꯫ ꯁꯤꯁꯦ ꯑꯩꯅ ꯋꯥꯔꯤ ꯍꯧꯖꯤꯛ ꯄꯜꯂꯛꯄ ꯃꯇꯝꯗ ꯐꯠ ꯂꯥꯎ ꯅꯤꯡꯁꯤꯡꯉꯛꯄ ꯋꯥꯅꯦꯕ꯫ ꯍꯧꯖꯤꯛꯀꯤ ꯅꯨꯄꯤꯗꯨꯗꯤ ꯑꯩꯅ ꯇꯁꯦꯡꯅ ꯄꯥꯝꯃꯨꯕ ꯂꯩꯇꯦ, ꯃꯥꯒꯤ ꯍꯣꯏ ꯃꯁꯛ ꯐꯖꯩꯌꯦꯅ ꯍꯥꯏꯕ ꯋꯥꯅꯦ, ꯃꯉꯣꯟꯗ ꯅꯨꯡꯁꯤꯔꯨꯕ ꯀꯩꯝꯇ ꯂꯩꯇꯕꯅꯤꯅ ꯃꯥꯒꯤ ꯋꯥꯈꯜꯗꯤ ꯀꯥꯎꯗꯤ ꯀꯥꯎꯊꯣꯛꯈ꯭ꯔꯦꯕ꯫ ꯍꯧꯖꯤꯛ ꯑꯩꯅ ꯁꯨꯝ ꯋꯥꯔꯤꯁꯤꯗ ꯄꯜꯂꯛꯄ ꯋꯥꯅꯦꯕ꯫ ꯁꯤꯒꯤꯁꯦ ꯅꯪꯅ ꯀꯩꯒꯨꯝꯕ ꯅꯨꯡꯁꯤꯖꯕ ꯅꯨꯄꯤ ꯑꯃ ꯂꯩꯔꯒꯗꯤꯅꯦ, ꯑꯗꯨꯝ ꯅꯪ ꯅꯤꯡꯁꯤꯡꯉꯒ ꯂꯩꯒꯅꯦꯕ, ꯅꯪ ꯅꯨꯡꯉꯥꯏꯇꯕꯤꯗ ꯂꯩꯒꯅꯦꯕ, ꯔꯤꯒ꯭ꯔꯦꯠ ꯆꯥꯔꯒ ꯂꯩꯒꯅꯦꯕ꯫ ꯑꯁ, ꯑꯁꯤ ꯅꯨꯄꯤꯁꯦ ꯑꯩꯅ ꯍꯥꯏꯖꯔꯝꯕꯗꯤ ꯌꯥꯔꯛꯀꯗꯕꯅꯤꯀꯣ, ꯃꯥ ꯅꯨꯄꯥ ꯍꯥꯟꯅ ꯀꯣꯏꯈ꯭ꯔꯦ, ꯑꯁ, ꯑꯩꯅ ꯍꯥꯟꯅ ꯍꯥꯏꯖꯔꯝꯒꯗꯕꯅꯤꯀꯣ, ꯑꯁ, ꯍꯥꯏꯔꯝꯃꯗꯤ ꯁꯨꯡꯁꯣꯏ ꯁꯣꯏꯗꯕꯤꯗ ꯌꯥꯔꯛꯀꯅꯤꯀꯣ꯫ ꯁꯤꯒꯤ ꯔꯤꯒ꯭ꯔꯦꯠꯁꯦ ꯁꯤꯃꯁꯨ ꯁꯨꯡꯆꯥ ꯆꯥꯍꯟꯒꯅꯣꯕ꯫ ꯅꯪꯅ ꯒꯤꯚ ꯏꯠ ꯑꯣꯜ ꯍꯥꯏꯇꯥꯔꯦ꯫ ꯁꯤꯗꯤ ꯊꯕꯛ ꯈꯨꯗꯤꯡꯃꯛꯀꯤꯅꯦ ꯁꯤꯁꯨ꯫ ꯅꯪꯅ ꯊꯕꯛ ꯑꯃ ꯇꯧꯕ ꯃꯇꯝꯗꯀꯣ, ꯐꯖꯅ ꯊꯕꯛ ꯑꯃꯁꯤꯗ ꯐꯣꯀꯁ ꯐꯖꯅ ꯄꯤꯔꯒ ꯅꯪꯒꯤ 100% ꯄꯤꯍꯧꯔꯒꯗꯤ ꯊꯕꯛꯁꯤꯅ ꯃꯥꯏ ꯄꯥꯛꯂꯛꯇ꯭ꯔꯒꯁꯨ ꯅꯪꯅ ꯑꯗꯨꯝꯅꯦ ꯔꯤꯒ꯭ꯔꯦꯠ ꯆꯥꯔꯣꯏꯕ꯫ ꯅꯨꯄꯤ ꯀꯣꯏꯕꯁꯨ ꯆꯞ ꯃꯥꯟꯅꯩ꯫ ꯅꯪꯅ ꯅꯨꯄꯤ ꯑꯃꯁꯤꯗ ꯐꯖꯅ ꯅꯣꯏꯕꯥꯅꯤꯁꯦ ꯀꯣꯏꯅꯔꯒ ꯅꯪꯒꯤ ꯏꯐꯣꯔꯠ ꯐꯖꯅ ꯅꯪꯒꯤ ꯑꯉꯝꯕ ꯂꯦꯚꯦꯜꯗ ꯀꯩꯅꯣ ꯍꯣꯠꯅꯔꯨꯔꯒꯗꯤ ꯅꯪ ꯑꯗꯨꯝ ꯀꯥꯏꯅꯈ꯭ꯔꯁꯨ, ꯑꯦꯁ, ꯀꯩ ꯎꯄꯥꯏ ꯂꯩ, ꯑꯩꯒꯤꯗꯤ ꯑꯉꯝꯕ ꯏꯐꯣꯔꯠꯅꯦ ꯄꯤꯔꯤꯁꯦ, ꯃꯥꯅ ꯁꯣꯏꯔꯛꯄꯅꯦ, ꯑꯣꯔ ꯏꯕꯥꯅꯤ ꯆꯥꯟꯅꯗꯕꯅꯦ, ꯁꯤꯒꯤ ꯐꯤꯕꯝꯗ ꯂꯥꯛꯀꯅꯦꯕ꯫ ꯅꯠꯇꯕꯤꯗ ꯅꯪꯅ ꯀꯣꯏꯅꯔꯤꯉꯩꯗ ꯅꯪꯅ ꯁꯣꯏꯈꯤꯕ ꯃꯌꯥꯝ, ꯑꯁ, ꯑꯩꯗꯣ ꯐꯖꯅ ꯅꯨꯡꯁꯤꯖꯔꯝꯒꯗꯕꯅꯤꯀꯣ, ꯑꯩꯅ ꯃꯥꯗꯣ ꯂꯨꯅ ꯇꯧꯕꯤꯍꯧꯗ꯭ꯔꯦꯀꯣꯅ ꯑꯗꯨꯃꯥꯏꯅ ꯔꯤꯒ꯭ꯔꯦꯠ ꯆꯥꯔꯛꯑꯒꯗꯤ ꯅꯪ ꯑꯃꯨꯛ ꯍꯦꯟꯅ ꯅꯨꯡꯉꯥꯏꯔꯣꯏꯕ꯫ ꯑꯗꯨꯅ ꯄꯥꯝꯃꯤ ꯑꯄꯥꯝ ꯅꯨꯡꯁꯤꯗꯨꯁꯨ ꯍꯥꯏꯍꯧꯗ꯭ꯔꯒꯗꯤ ꯔꯤꯒ꯭ꯔꯦꯠ ꯌꯥꯝ ꯆꯥꯒꯅꯦꯕ꯫ ꯁꯤꯅꯤꯀꯣ꯫ ꯂꯣꯏꯔꯦ ꯀꯩꯅꯣ ꯋꯥꯔꯤꯕꯣ꯫ ꯁꯤꯗ ꯂꯩꯔꯦ꯫ ꯑꯩꯒꯤ ꯑꯣꯏꯕ ꯉꯁꯥꯏꯗꯩ ꯉꯁꯤꯗꯤ ꯏꯗꯤꯠꯀꯨꯝꯕꯁꯨ ꯄꯥꯡ ꯌꯥꯎꯔꯛꯇꯣꯏ ꯃꯥꯟꯗꯦ, ꯑꯩ ꯖꯔ ꯂꯥꯎꯅ ꯑꯗꯨꯝ ꯐ꯭ꯂꯣꯗ ꯆꯠꯈ꯭ꯔꯦꯀꯣ꯫ ꯁꯤꯅꯤ ꯏꯆꯤꯟ ꯏꯅꯥꯎꯁꯦ꯫ ꯑꯗꯨꯗ ꯑꯩ ꯑꯃꯨꯛ ꯍꯥꯏꯔꯝꯒꯦꯀꯣ, ꯂꯣꯏꯁꯤꯜꯂꯛꯄꯗ ꯑꯃꯗꯤ ꯍꯥꯏꯔꯝꯒꯦ꯫ ꯅꯨꯄꯤꯗꯤ ꯈꯔ ꯁꯤꯊꯕꯅꯤꯀꯣ, ꯍꯥꯏꯗꯤ ꯅꯨꯄꯤꯗ ꯁꯨꯃꯥꯏꯅ ꯃꯆꯤꯟ ꯊꯤꯖꯤꯜꯂꯛꯀꯅꯤ, ꯅꯨꯄꯥ ꯂꯩꯅ ꯂꯩꯅ ꯅꯨꯄꯤ ꯅꯉꯣꯟꯗ ꯃꯦꯁꯦꯖ ꯊꯥꯔꯛꯀꯅꯤ, ꯑꯗꯨ ꯑꯗꯥꯅ ꯈꯔ ꯅꯨꯄꯤꯒꯤ ꯃꯇꯥꯡꯗ ꯍꯥꯏꯕꯅꯦꯕꯀꯣ꯫ ꯁꯤꯗ ꯂꯥꯟꯅ ꯂꯧꯒꯅꯨꯀꯣ꯫ ꯅꯨꯄꯤꯒꯤ ꯅꯦꯆꯔ ꯈꯔ ꯑꯩꯅ ꯍꯥꯏꯕꯅꯤꯀꯣ꯫ ꯅꯨꯄꯤꯒꯤ ꯑꯁꯣꯏꯕ ꯃꯌꯥꯝ ꯂꯩ, ꯑꯗꯨꯒꯤ ꯃꯅꯨꯡꯗ ꯈꯔ ꯍꯥꯏꯕꯅꯦ꯫ ꯅꯨꯄꯥꯒꯤ ꯑꯁꯣꯏꯕ ꯃꯌꯥꯝ ꯑꯃ ꯂꯩ, ꯑꯗꯨꯒꯤ ꯃꯇꯥꯡꯗꯁꯨ ꯑꯩ ꯑꯗꯨꯝ ꯚꯤꯗꯤꯑꯣꯗ ꯍꯥꯏꯕ ꯌꯥꯎꯔꯤꯗꯨꯅꯤ꯫ ꯁꯤꯗ ꯅꯪꯅ ꯐꯣꯔꯁ, ꯍꯥꯏꯗꯤ ꯂꯥꯟꯅꯅꯦ, "ꯑꯦ, ꯅꯨꯄꯤꯁꯤꯗꯤ ꯌꯥꯝ ꯐꯠꯇꯕ ꯖꯥꯠꯅꯤꯅꯦ, ꯑꯗꯨ ꯅꯨꯄꯤꯁꯤ ꯊꯥꯖꯕ ꯌꯥꯗꯦꯀꯣ, ꯃꯣꯏꯁꯤꯗꯤ ꯂꯣꯏꯅꯃꯛ ꯁꯨꯃꯥꯏꯅ ꯇꯧꯔꯝꯒꯅꯤ" ꯍꯥꯏꯕꯗꯣ, ꯑꯗꯨꯗꯤ ꯈꯟꯒꯅꯨꯀꯣ꯫ ꯑꯗꯨꯃꯗꯤ ꯁꯨꯛꯈꯟ ꯈꯟꯕꯤꯒꯅꯨ꯫ ꯅꯪꯅ ꯅꯨꯄꯤꯁꯤ ꯊꯥꯖꯗꯦ, ꯅꯨꯄꯤ ꯃꯋꯥ ꯂꯧꯗꯦ, ꯑꯗꯩ ꯅꯨꯄꯥꯗꯁꯨ ꯃꯉꯥꯏꯔꯦ, ꯅꯨꯄꯤꯈꯩꯅꯀꯣ, ꯅꯨꯄꯥ ꯃꯋꯥ ꯂꯧꯗꯦ, ꯅꯨꯄꯥ ꯌꯥꯎꯗ꯭ꯔꯁꯨ ꯌꯥꯏꯅ ꯈꯜꯂꯤꯈꯩꯀꯣ, ꯅꯪ ꯄꯨꯟꯁꯤꯗ ꯑꯋꯥꯕ ꯑꯣꯏꯒꯅꯤꯀꯣ꯫ ꯅꯨꯄꯤ ꯌꯥꯝ ꯊꯤ ꯗꯔꯀꯥꯔ ꯇꯥꯏꯀꯣ꯫ ꯅꯨꯄꯤ ꯌꯥꯝ ꯊꯤ ꯗꯔꯀꯥꯔ ꯇꯥꯏ꯫ ꯑꯗꯨꯒꯤ ꯅꯨꯄꯤ ꯑꯐꯕꯗꯣ ꯐꯪꯅꯕ ꯍꯣꯠꯅꯁꯦ ꯍꯥꯏꯕꯅꯤ꯫ ꯅꯪꯅ ꯋꯥꯔꯤ ꯁꯥꯟꯅꯕ ꯃꯇꯝꯗ ꯐꯠꯇꯕ ꯅꯨꯄꯤ ꯊꯦꯡꯅꯕ ꯌꯥꯏ꯫ ꯅꯪꯒ ꯆꯥꯟꯅꯗꯕ ꯅꯨꯄꯤ ꯍꯥꯏꯔꯒꯦ, ꯐꯠꯇꯕ ꯅꯨꯄꯤ ꯍꯥꯏꯔꯣꯏꯒꯦ꯫ ꯀꯅꯥꯒꯨꯝꯕ ꯑꯃꯗꯗꯤ ꯅꯪꯉꯣꯟꯗ ꯐꯠꯂꯛꯇ꯭ꯔꯤꯕ ꯅꯨꯄꯤꯗꯣ ꯀꯅꯥꯒꯨꯝꯕ ꯑꯃꯗꯗꯤ ꯐꯔꯝꯕꯁꯨ ꯌꯥꯏꯑꯕ꯫ ꯊꯃꯣꯏ ꯀꯥꯏꯕ꯭ꯔꯥ ꯑꯩꯅ ꯍꯧꯖꯤꯛ ꯍꯥꯏꯔꯛꯄꯗꯣ? ꯑꯗꯣ ꯔꯤꯌꯦꯂꯤꯇꯤꯅꯦ, ꯌꯥꯔꯦ꯫ ꯑꯗꯨꯅ ꯅꯨꯄꯤꯗ ꯂꯥꯟꯅ ꯎꯕ ꯍꯥꯏꯕ ꯅꯠꯇꯦ꯫ ꯁꯦ, ꯊꯥꯡ ꯁꯣꯔꯤꯁꯦ ꯌꯦꯡꯉꯣꯕ, ꯊꯥꯡ ꯁꯣꯔꯤꯁꯦ ꯃꯤꯉꯣꯟꯗ ꯊꯤꯟꯕꯗꯕꯨ ꯁꯤꯔꯤꯅꯦꯕ, ꯅꯠꯇ꯭ꯔꯥ? ꯍꯥꯏꯗꯤ ꯌꯥꯝ ꯊꯤꯅ ꯊꯧꯔꯤꯅꯦꯕ ꯊꯥꯡꯁꯦ꯫ ꯑꯗꯨꯃꯛꯄꯨ ꯑꯩꯈꯣꯏꯅ ꯍꯩ ꯀꯛꯄ ꯑꯣꯏꯔꯣ ꯀꯩ ꯑꯣꯏꯔꯣ ꯁꯤꯖꯤꯟꯅꯕ ꯃꯇꯝꯗ ꯐꯖꯅ ꯁꯤꯖꯤꯟꯅꯕ ꯍꯩꯔꯒꯗꯤ ꯌꯥꯝ ꯊꯤꯅ ꯀꯥꯟꯅꯕ ꯃꯑꯣꯡꯗ ꯁꯤꯖꯤꯟꯅꯗ꯭ꯔꯣ? ꯑꯩꯈꯣꯏꯅ ꯁꯤꯖꯤꯟꯅꯕ ꯍꯩꯇ꯭ꯔꯒ ꯈꯨꯠ ꯁꯣꯛꯄ ꯋꯥꯅꯦꯕ꯫ ꯆꯞ ꯃꯥꯟꯅꯩꯕ, ꯅꯨꯄꯤꯁꯨ ꯃꯉꯥꯏꯔꯦ, ꯅꯨꯄꯥꯁꯨ ꯃꯉꯥꯏꯔꯦꯀꯣ꯫ ꯅꯨꯄꯤꯒꯤꯗ ꯍꯥꯏꯔꯒꯦ, ꯅꯨꯄꯤꯈꯩꯁꯤꯁꯨ ꯃꯣꯏꯒꯤ ꯑꯁꯣꯏꯕ ꯀꯩꯀꯥ ꯅꯦꯆꯔ, ꯃꯣꯏꯒꯤ ꯅꯦꯆꯔ ꯈꯔ ꯑꯩꯈꯣꯏꯅ ꯌꯥꯅꯤꯡꯗꯕ ꯋꯤꯛꯅꯦꯁ ꯍꯥꯏꯔꯒꯦ, ꯑꯗꯨ ꯂꯩꯔꯤꯅꯦꯕ꯫ ꯑꯗꯨꯒꯨꯝꯕꯗꯣ ꯑꯩꯈꯣꯏꯅ ꯈꯪꯕꯤꯔꯒꯗꯤ ꯃꯣꯏꯒ ꯐꯖꯅ ꯂꯣꯏꯅꯕ ꯉꯝꯗꯣꯏꯅꯦꯕ꯫ ꯑꯗꯨ ꯑꯣꯏꯔꯒꯗꯤ ꯃꯣꯏꯅ ꯃꯦꯅꯤꯄꯨꯂꯦꯠ ꯇꯧ ꯈꯣꯠꯂꯣ ꯍꯥꯏꯕ ꯅꯠꯇꯦꯀꯣ, ꯃꯣꯏꯅꯕꯨ ꯍꯦꯟꯅ ꯍꯔꯥꯎꯖꯗꯣꯏꯅꯦꯕ꯫ ꯃꯣꯏꯒꯤ ꯋꯤꯛꯅꯦꯁ ꯀꯩꯀꯥꯗꯣ ꯑꯩꯈꯣꯏꯅ ꯈꯪꯕꯤꯔꯒ ꯐꯖꯅ ꯑꯦꯛꯁꯦꯞ ꯇꯧꯅꯔꯒ ꯇꯧꯔꯗꯤ, ꯅꯨꯄꯥ ꯑꯩꯈꯣꯏꯒꯤ ꯑꯁꯣꯏꯕ ꯀꯩꯀꯥꯁꯨ ꯃꯣꯏꯅ ꯑꯦꯛꯁꯦꯞ ꯇꯧꯅꯔꯒ꯫ ꯁꯤꯅꯤ ꯋꯥꯔꯤ ꯑꯃ꯫ ꯌꯥꯔꯦꯁꯦ꯫ ꯅꯨꯄꯤ ꯍꯦꯛ ꯄꯥꯝꯃꯛꯄ ꯂꯩꯔꯕ, ꯌꯥꯔꯦ, ꯊꯨꯅ, ꯌꯥꯔꯤꯈꯩ ꯊꯨꯅꯅꯦ ꯃꯉꯣꯟꯗ ꯑꯄꯥꯝ ꯅꯨꯡꯁꯤꯗꯣ ꯍꯥꯏꯍꯧꯔꯣ꯫ ꯂꯣꯏꯔꯦ, ꯌꯥꯔꯦ꯫ ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯤ꯫